ꯑꯌꯨꯛꯀꯤ ꯃꯇꯝꯅꯤ꯫ ꯇꯥꯊꯣꯠ ꯃꯍꯥꯛꯀꯤ ꯊꯕꯛ ꯏꯟꯈꯥꯡ ꯆꯠꯅꯅꯕ ꯑꯌꯨꯛꯀꯤ ꯆꯥꯛ ꯊꯣꯡ ꯊꯥꯛꯂꯝꯃꯤ꯫ ꯃꯍꯥꯛꯁꯤ ꯆꯥꯛ ꯏꯟꯁꯥꯡ ꯊꯣꯡꯕꯗ ꯑꯁꯨꯛꯀꯤ ꯃꯇꯤꯛ ꯌꯥꯝꯅ ꯍꯩꯕꯤ ꯅꯨꯄꯤ ꯑꯃꯅꯤ꯫ ꯌꯨꯝꯂꯣꯟ ꯀꯩꯔꯣꯟꯅꯕꯁꯤꯡꯅ ꯃꯍꯥꯛꯀꯤ ꯏꯟꯁꯥꯡꯒꯤ ꯃꯅꯝ ꯍꯦꯛ ꯇꯥꯈ꯭ꯔꯕꯗꯤ ꯃꯈꯣꯏꯗ ꯏꯟꯁꯥꯡ ꯍꯪꯕ ꯂꯥꯛꯇꯕ ꯃꯤꯑꯣꯏ ꯑꯃꯠꯇ ꯌꯥꯎꯔꯝꯗꯦ꯫ ꯇꯥꯊꯣꯠꯅ ꯆꯥꯛ ꯊꯣꯡꯅ ꯊꯣꯡꯅ ꯐꯃꯨꯡꯗ ꯇꯨꯝꯂꯤꯕꯤ ꯑꯉꯥꯡ ꯄꯨꯡꯀꯛ ꯆꯥꯎꯔꯛꯄꯗ ꯉꯥꯏꯔꯤꯕꯤ ꯃꯆꯥꯅꯨꯄꯤ ꯂꯂꯩꯃꯕꯨ ꯀꯧꯔꯒ ꯍꯥꯏꯔꯝꯃꯤ, "ꯏꯕꯦꯝꯃ, ꯏꯃꯥꯒꯤ ꯏꯕꯦꯝꯃ ꯂꯂꯩꯃ, ꯅꯪꯕꯨ ꯇꯥꯔꯕ꯭ꯔꯣ? ꯍꯧꯒꯠꯂꯣꯅꯦꯍꯦ, ꯅꯃꯥꯏ ꯅꯃꯤꯠꯀꯥꯗꯣ ꯇꯥꯊꯣꯛꯅꯔꯣ ꯂꯥꯛꯑꯣ꯫ ꯑꯩꯁꯨ ꯊꯕꯛ ꯆꯠꯇꯧꯔꯦ꯫ ꯆꯥꯛꯁꯦ ꯏꯃꯥꯒ ꯄꯨꯟꯅ ꯆꯥꯃꯤꯟꯅꯍꯧꯔꯁꯤ꯫ ꯉꯥꯏꯍꯥꯛ ꯂꯩꯔꯗꯤ ꯃꯅꯤꯡꯒꯤ ꯅꯅꯝꯃꯗꯣ ꯊꯕꯛ ꯆꯠꯄꯒꯤ ꯍꯧꯕ ꯂꯥꯛꯂꯅꯤ꯫ ꯃꯥ ꯂꯥꯛꯇ꯭ꯔꯤꯉꯩꯗ ꯊꯕꯛ ꯏꯟꯈꯥꯡꯁꯤꯡꯁꯦ ꯂꯣꯏꯁꯤꯜꯂꯝꯂꯒꯦ꯫" "ꯍꯣꯏ ꯏꯃꯥ, ꯇꯥꯔꯦ, ꯍꯧꯒꯠꯂꯒꯦ꯫" ꯑꯁꯨꯝꯅ ꯍꯥꯏꯗꯨꯅ ꯂꯂꯩꯃ ꯐꯃꯨꯡꯗꯒꯤ ꯍꯧꯒꯠꯇꯨꯅ ꯃꯃꯥꯏ ꯃꯃꯤꯠ ꯇꯥꯊꯣꯛꯂꯝꯃꯤ꯫ ꯃꯃꯥꯒꯤ ꯃꯅꯥꯛꯇ ꯆꯪꯂꯛꯂꯝꯃꯤ꯫ ꯑꯗꯨꯒ ꯐꯤꯗꯥ ꯑꯃꯗ ꯐꯝꯊꯗꯨꯅ ꯍꯥꯏꯔꯝꯃꯤ, "ꯏꯃꯥ, ꯆꯥꯛꯄꯨ ꯂꯣꯏꯔꯕꯣ?" "ꯂꯣꯏꯔꯦ, ꯂꯣꯏꯔꯦ, ꯆꯥꯔꯁꯤ꯫ ꯏꯃꯥ ꯊꯤꯔꯛꯂꯒꯦ꯫" "ꯑꯗꯣ ꯀꯔꯤ ꯏꯟꯁꯥꯡꯅꯣ ꯏꯃꯥ?" "ꯉꯁꯤꯗꯤ ꯏꯆꯥꯅ ꯄꯥꯝꯖꯕ ꯆꯒꯦꯝ ꯄꯣꯝꯕꯗꯣ ꯑꯗꯨ ꯑꯣꯏꯅ ꯇꯧꯔꯦ꯫" "ꯍꯥ? ꯆꯒꯦꯝ ꯄꯣꯝꯃꯤ ꯍꯥꯏꯕ? ꯏꯁ, ꯑꯗꯨꯗꯤ ꯏꯃꯥ ꯌꯥꯝꯅ ꯍꯥꯎꯅꯤꯕꯨ꯫ ꯑꯩꯗꯤ ꯄꯨꯛ ꯀꯥꯏꯕ ꯃꯈꯩ ꯆꯥꯊꯣꯛꯀꯦ꯫ ꯑꯗꯣ ꯏꯃꯥ, ꯉꯁꯤꯁꯨ ꯄꯥꯠꯇ ꯏꯟ ꯆꯤꯡꯕ ꯆꯠꯇꯣꯏꯔꯣ?" "ꯆꯠꯇꯣꯏꯅꯤ꯫ ꯃꯅꯤꯡꯒꯤ ꯅꯅꯝꯃꯒ ꯆꯠꯃꯤꯟꯅꯒꯗꯧꯔꯤꯕꯅꯤ꯫" "ꯑꯗꯣ ꯏꯃꯥ, ꯍꯣꯔꯦꯟ ꯉꯥ ꯃꯌꯥꯝ ꯐꯥꯔꯛꯎꯀꯣ꯫ ꯉꯥ ꯌꯥꯝꯅ ꯐꯥꯔꯛꯂꯕꯗꯤ ꯉꯥ ꯑꯃꯠꯇꯁꯨ ꯊꯣꯡꯂꯒ ꯆꯥꯁꯤ꯫" "ꯍꯣꯏ, ꯍꯣꯏ, ꯏꯃꯥꯅꯅꯦ, ꯏꯆꯥꯅ ꯆꯥꯅꯅꯕ ꯉꯥ ꯃꯌꯥꯝ ꯑꯃ ꯐꯥꯔꯛꯀꯗꯧꯔꯤꯕꯅꯤ꯫ ꯁꯦ, ꯁꯦ, ꯆꯥꯛꯇꯣ ꯆꯥꯔꯣ꯫ ꯑꯗꯨꯒ ꯌꯦꯡꯉꯣꯏ, ꯏꯃꯥꯅ ꯊꯕꯛ ꯆꯠꯈ꯭ꯔꯤꯉꯩ ꯌꯨꯝꯗꯒꯤ ꯆꯠꯊꯣꯛꯀꯅꯨꯀꯣ꯫ ꯅꯃꯥꯟꯅꯕꯤ ꯃꯌꯥꯝꯅ ꯁꯥꯟꯅꯕ ꯂꯥꯛꯂꯒꯁꯨ ꯑꯩꯈꯣꯏꯒꯤꯗꯤ ꯏꯃꯨꯡꯒꯤ ꯃꯤ ꯑꯃꯠꯇ ꯂꯩꯇꯦ꯫ ꯑꯗꯨꯅ ꯑꯩꯈꯣꯏꯗ ꯑꯣꯏꯅ ꯑꯗꯨꯝ ꯁꯥꯟꯅꯃꯤꯟꯅꯧꯀꯣ꯫" ꯃꯁꯤꯗꯒꯤ ꯃꯈꯣꯏ ꯑꯅꯤꯗꯨ ꯆꯥꯛ ꯆꯥꯕ ꯂꯣꯏꯔꯗꯨꯅ ꯇꯥꯊꯣꯠꯅ ꯆꯥꯛꯈꯨꯝꯗꯨ ꯁꯤꯠ ꯅꯥꯟꯅ ꯂꯣꯏꯁꯤꯜꯂꯝꯂꯒ ꯃꯍꯥꯛꯅ ꯊꯕꯛ ꯆꯠꯄꯗ ꯄꯨꯒꯗꯕ ꯄꯣꯠꯆꯩꯁꯤꯡꯗꯨ ꯌꯣꯝꯁꯤꯟꯕ ꯍꯧꯔꯛꯂꯝꯃꯤ꯫ ꯃꯇꯝ ꯑꯗꯨꯗ ꯃꯧ ꯅꯍꯥ ꯑꯃꯈꯛ ꯂꯥꯛꯂꯝꯃꯤ, ꯍꯥꯏꯔꯛꯈꯤ, "ꯑꯣ, ꯏꯟꯗꯣꯝꯆꯥ, ꯂꯣꯏꯔꯕ꯭ꯔꯣ? ꯆꯠꯄ ꯌꯥꯔꯗ꯭ꯔꯣ?" "ꯍꯩꯃꯥ, ꯅꯪ ꯂꯥꯛꯂꯕ꯭ꯔꯣ? ꯂꯥꯛꯑꯣ, ꯂꯥꯛꯑꯣ, ꯂꯣꯏꯔꯦ, ꯆꯠꯂꯁꯤ꯫" "ꯏꯃꯥꯒꯤ ꯏꯕꯦꯝꯃ, ꯏꯃꯥ ꯆꯠꯂꯦꯀꯣ꯫" ꯑꯁꯤ ꯍꯥꯏꯗꯨꯅ ꯇꯥꯊꯣꯠ ꯄꯥꯠꯇ ꯏꯟ ꯆꯤꯡꯕ ꯆꯠꯈꯤ꯫ ꯂꯂꯩꯃ ꯄꯤꯛꯂꯤꯉꯩꯗꯒꯤ ꯍꯧꯅ ꯆꯥꯛ ꯏꯟꯁꯥꯡ ꯊꯣꯡꯕ ꯊꯥꯛꯄꯒꯤ ꯂꯝ ꯑꯁꯤꯗꯗꯤ ꯑꯁꯨꯛꯀꯤ ꯃꯇꯤꯛ ꯌꯥꯝꯅ ꯄꯥꯝꯖꯔꯛꯂꯝꯃꯤ꯫ ꯑꯗꯨꯒ ꯆꯍꯤꯒ ꯆꯥꯟꯅꯗꯅ ꯃꯍꯥꯎ ꯂꯩꯔ ꯂꯩꯔꯕ ꯏꯟꯁꯥꯡ ꯀꯌꯥ ꯑꯃꯕꯨ ꯊꯣꯡ ꯊꯥꯛꯄ ꯌꯥꯝꯅ ꯍꯩꯔꯝꯃꯤ꯫ ꯃꯇꯝ ꯑꯌꯥꯝꯕꯗ ꯃꯍꯥꯛꯅ ꯃꯃꯥꯅ ꯆꯥꯛ ꯏꯟꯁꯥꯡ ꯊꯣꯡꯂꯤꯕꯗꯨꯗ ꯌꯥꯝꯅ ꯃꯨꯟꯅ ꯃꯨꯟꯅ ꯌꯦꯡꯂꯝꯃꯤ꯫ ꯃꯃꯥꯒꯤ ꯃꯇꯧ ꯇꯝꯗꯨꯅ ꯃꯍꯥꯛꯁꯨ ꯃꯈꯜ ꯃꯈꯜ ꯀꯌꯥꯒꯤ ꯑꯦꯟꯁꯥꯡ ꯃꯊꯦꯜꯁꯤꯡ ꯑꯗꯨꯕꯨ ꯌꯥꯝꯅ ꯍꯩꯅ ꯊꯣꯡꯕ ꯍꯩꯔꯝꯃꯤ꯫ ꯑꯗꯨꯒ ꯃꯍꯥꯛꯇꯤ ꯍꯌꯦꯡ ꯃꯍꯥꯛꯅ ꯃꯄꯨꯡ ꯃꯔꯩ ꯐꯥꯔꯕ ꯀꯥꯟꯗ ꯑꯆꯧꯕ ꯆꯥꯎꯈꯠꯄ ꯂꯩꯕꯥꯛꯇ ꯆꯠꯇꯨꯅ ꯃꯍꯥꯛ ꯃꯁꯥꯒꯤ ꯑꯣꯏꯕ ꯆꯥꯅ ꯊꯛꯅꯅꯕ ꯃꯊꯦꯜ ꯂꯨꯀꯣꯏ ꯁꯦꯝꯗꯨꯅ ꯌꯣꯟꯕꯒꯤ ꯑꯆꯧꯕ ꯄꯣꯠꯐꯝ ꯑꯃ ꯍꯥꯡꯗꯨꯅ ꯃꯌꯥꯝꯒꯤ ꯁꯦꯕꯥ ꯇꯧꯒꯅꯤ ꯍꯥꯏꯅꯁꯨ ꯈꯟꯖꯔꯝꯃꯤ꯫ ꯅꯨꯃꯤꯠ ꯑꯗꯨꯒꯤ ꯅꯨꯃꯤꯗꯥꯡꯅꯤ꯫ ꯂꯂꯩꯃꯒꯤ ꯃꯃꯥ ꯄꯥꯠꯇ ꯏꯟ ꯆꯤꯡꯕ ꯆꯠꯈꯤꯕꯗꯨ ꯉꯁꯤꯗꯤ ꯊꯦꯡꯂꯕ ꯃꯝꯁꯤꯜꯂꯛꯂꯕ ꯐꯥꯎꯕꯗ ꯃꯌꯨꯝꯗ ꯍꯜꯂꯛꯂꯝꯗꯦ꯫ ꯂꯂꯩꯃ ꯑꯉꯥꯡ ꯑꯣꯏꯖꯔꯕꯁꯨ ꯋꯥꯈꯜ ꯂꯧꯁꯤꯡ ꯂꯩꯕꯤ ꯑꯉꯥꯡ ꯑꯣꯏꯕꯅ ꯃꯃꯥꯅ ꯍꯣꯔꯦꯟ ꯍꯜꯂꯛꯂꯕ ꯀꯥꯟꯗ ꯋꯥꯗꯅꯕ ꯍꯥꯏꯗꯨꯅ ꯃꯍꯥꯛꯅ ꯆꯥꯛ ꯏꯟꯁꯥꯡꯗꯨ ꯊꯣꯡꯕ ꯂꯣꯏꯁꯤꯜꯂꯝꯃꯤ꯫ ꯃꯥꯡꯒꯣꯜꯒꯤ ꯃꯆꯤ ꯑꯃꯗ ꯐꯝꯂꯒ ꯃꯃꯥꯕꯨ ꯍꯜꯂꯛꯄ ꯉꯥꯏꯔꯝꯃꯤ꯫ ꯉꯥꯏꯍꯥꯛꯀꯤ ꯃꯇꯨꯡꯗꯗꯤ ꯇꯥꯊꯣꯠꯁꯨ ꯃꯌꯨꯝꯗ ꯍꯜꯂꯛꯂꯝꯃꯤ꯫ ꯃꯍꯥꯛꯅ ꯍꯜꯂꯛꯄ ꯎꯕꯗꯨꯗ ꯂꯂꯩꯃ ꯍꯔꯥꯎꯅ ꯃꯃꯥꯒꯤ ꯃꯅꯥꯛꯇ ꯆꯦꯟꯁꯤꯜꯂꯤ, ꯃꯃꯥꯕꯨ ꯑꯣꯛꯂꯝꯃꯤ꯫ ꯑꯗꯨꯒ ꯍꯥꯏꯔꯝꯃꯤ, "ꯏꯃꯥ, ꯀꯗꯥꯏꯅꯣ ꯏꯃꯥꯒꯤ ꯈꯥꯎꯗꯣ? ꯄꯤꯔꯛꯑꯣ, ꯑꯩ ꯄꯥꯏꯕꯤꯒꯦ꯫ ꯑꯗꯣ ꯏꯃꯥ, ꯀꯔꯤꯒꯤꯅꯣ ꯉꯁꯤꯗꯤ ꯊꯦꯡꯅ ꯍꯜꯂꯛꯂꯤꯕꯁꯤꯕꯣ? ꯑꯗꯨꯒ ꯏꯟꯁꯥꯡ ꯃꯅꯥ ꯃꯁꯤꯡꯁꯤꯡ ꯑꯁꯤꯅ ꯀꯗꯥꯏꯗꯒꯤꯅꯣ?" "ꯏꯕꯦꯝꯃ, ꯉꯁꯤꯗꯤ ꯉꯥꯁꯨ ꯌꯥꯝꯅ ꯐꯥꯔꯛꯇ꯭ꯔꯦ꯫ ꯑꯗꯨꯅ ꯀꯩꯊꯦꯜꯗ ꯑꯗꯨꯝ ꯆꯠꯂꯒ ꯌꯣꯟꯊꯣꯔꯛꯂꯕꯅꯤ꯫ ꯑꯗꯨꯅꯅꯤ ꯉꯁꯤꯗꯤ ꯈꯔ ꯊꯦꯡꯂꯤꯕꯁꯦ꯫ ꯑꯗꯨꯒ ꯏꯟꯁꯥꯡ ꯃꯅꯥ ꯃꯁꯤꯡꯁꯤꯡꯁꯦ ꯀꯩꯊꯦꯜꯗꯒꯤ ꯂꯩꯔꯛꯄ ꯉꯥꯛꯇꯅꯤ꯫" "ꯑꯣ, ꯑꯗꯣ ꯏꯃꯥ, ꯏꯅꯝꯃꯁꯨ ꯉꯁꯤꯗꯤ ꯉꯥ ꯏꯐꯥ ꯐꯥꯗꯕ꯭ꯔꯣ?" "ꯃꯥꯁꯨ ꯉꯁꯤꯗꯤ ꯏꯐꯥ ꯐꯥꯗ꯭ꯔꯦ꯫ ꯐꯔꯦ, ꯐꯔꯦ, ꯂꯥꯛꯑꯣ, ꯂꯥꯛꯑꯣ, ꯏꯃꯨꯡꯗ ꯆꯪꯂꯁꯤ꯫ ꯅꯪ ꯆꯥꯛ ꯂꯥꯝꯂꯝꯂꯅꯤ, ꯏꯃꯥ ꯊꯣꯡꯕꯤꯔꯒꯦ, ꯂꯥꯛꯑꯣ꯫" "ꯏꯃꯥ, ꯆꯥꯛꯄꯨꯗꯤ ꯑꯩꯅ ꯊꯣꯡꯕ ꯂꯣꯏꯔꯕꯅꯦ꯫" "ꯍꯥ? ꯏꯆꯥꯅ ꯊꯣꯡꯂꯤꯕ? ꯏꯁ, ꯏꯆꯥꯗꯤ ꯃꯔꯝ ꯑꯣꯟꯊꯣꯛꯅ ꯃꯣꯛꯈ꯭ꯔꯦꯗꯀꯣ꯫" "ꯅꯠꯇꯦꯅꯦ, ꯅꯪꯕꯨ ꯀꯔꯤ ꯏꯟꯁꯥꯡ ꯊꯣꯡꯂꯤꯕꯅꯣ?" "ꯏꯟꯁꯥꯡꯕꯨꯗꯤ ꯑꯔꯩꯕ ꯃꯅꯥ ꯃꯁꯤꯡ ꯈꯔ ꯌꯥꯟꯁꯤꯜꯂꯒ ꯍꯦꯛꯇꯃꯛ ꯊꯣꯡꯂꯕꯅꯤ꯫" "ꯑꯣ, ꯑꯣ, ꯐꯔꯦ, ꯐꯔꯦ, ꯂꯥꯛꯑꯣ, ꯂꯥꯛꯑꯣ꯫" ꯑꯁꯨꯝꯅ ꯃꯇꯝ ꯈꯔ ꯍꯧꯈ꯭ꯔꯦ꯫ ꯍꯧꯖꯤꯛꯇꯤ ꯂꯂꯩꯃ ꯂꯩꯁꯥ ꯃꯄꯨꯡ ꯐꯥꯔꯛꯂꯦ꯫ ꯅꯣꯡꯃꯒꯤ ꯅꯨꯃꯤꯠꯅꯤ꯫ ꯂꯂꯩꯃꯅ ꯃꯃꯥꯗ ꯑꯁꯨꯝꯅ ꯍꯥꯏꯔꯝꯃꯤ, "ꯏꯃꯥ, ꯉꯁꯤꯗꯤ ꯑꯩ ꯏꯃꯥꯗ ꯋꯥ ꯑꯃꯠꯇ ꯍꯥꯏꯖꯒꯦꯕ꯫ ꯑꯗꯨꯒ ꯑꯩꯅ ꯍꯥꯏꯒꯗꯧꯔꯤꯕ ꯋꯥꯁꯦ ꯅꯆꯥꯒꯤ ꯇꯨꯡꯒꯤ ꯄꯨꯟꯁꯤꯒꯤ ꯈꯜꯂꯒ ꯏꯃꯥꯅꯁꯨ ꯌꯥꯕꯤꯌꯨ꯫" "ꯀꯔꯤ ꯋꯥꯅꯣꯅꯦ ꯏꯆꯥꯅ ꯍꯥꯏꯅꯤꯡꯂꯤꯕꯕꯣ? ꯍꯥꯏꯌꯨ, ꯍꯥꯏꯌꯨ꯫" "ꯏꯃꯥ, ꯑꯩ ꯑꯇꯣꯞꯄ ꯆꯥꯎꯈꯠꯄ ꯁꯍꯔꯗ ꯆꯠꯇꯨꯅ ꯃꯊꯦꯜ ꯂꯨꯀꯣꯏ ꯊꯣꯡꯕ ꯊꯥꯛꯄꯒꯤ ꯃꯍꯩꯗꯣ ꯅꯤꯡꯊꯤꯅ ꯇꯝꯅꯤꯡꯏ꯫ ꯑꯗꯨꯒ ꯃꯍꯩꯗꯨꯕꯨ ꯇꯝꯕ ꯂꯣꯏꯔꯒ ꯑꯩꯅ ꯃꯐꯝꯗꯨꯗ ꯆꯥꯎꯔ ꯆꯥꯎꯔꯕ ꯃꯊꯦꯜ ꯂꯨꯀꯣꯏ ꯌꯣꯟꯕ ꯄꯣꯠꯐꯝ ꯀꯌꯥꯗ ꯌꯥꯎꯔꯒ ꯁꯦꯜ ꯇꯥꯟꯖꯒꯦ꯫ ꯅꯆꯥꯅ ꯈ꯭ꯋꯥꯏꯗꯒꯤ ꯄꯥꯝꯖꯕꯗꯤ ꯌꯥꯝꯅ ꯑꯐꯥꯎꯕ, ꯃꯤꯌꯥꯝꯅ ꯁꯛꯈꯪꯅꯕ, ꯃꯍꯥꯎ ꯂꯩꯔ ꯂꯩꯔꯕ ꯃꯊꯦꯜ ꯂꯨꯀꯣꯏ ꯀꯌꯥꯕꯨ ꯊꯣꯡꯕ ꯊꯥꯛꯄ ꯍꯩꯕ ꯃꯤꯑꯣꯏ ꯑꯃ ꯑꯣꯏꯕꯗꯨꯅꯤ꯫ ꯑꯗꯨꯅ ꯏꯃꯥ, ꯅꯆꯥꯕꯨ ꯏꯃꯥꯅ ꯇꯨꯡꯒꯤ ꯈꯟꯕꯤꯗꯨꯅ ꯅꯆꯥꯅ ꯍꯥꯏꯔꯤꯕ ꯋꯥꯐꯝꯁꯦ ꯑꯃꯨꯛꯇꯪ ꯌꯥꯕꯤꯌꯨ꯫" "ꯏꯕꯦꯝꯃ, ꯅꯪꯅ ꯍꯥꯏꯔꯤꯕꯗꯨꯕꯨꯗꯤ ꯑꯐꯕ ꯊꯕꯛꯅꯤ꯫ ꯑꯗꯨꯕꯨꯅꯦ, ꯅꯪꯅ ꯇꯝꯅꯤꯡꯂꯤꯕ ꯃꯍꯩꯗꯨꯕꯨ ꯇꯝꯕꯗ ꯃꯣꯏꯒꯤ ꯁꯍꯔꯗꯨꯗꯗꯤ ꯁꯦꯜꯁꯨ ꯑꯁꯨꯛꯀꯤ ꯃꯇꯤꯛ ꯌꯥꯝꯅ ꯂꯧꯔꯝꯗꯧꯔꯤꯕꯅꯤ꯫ ꯑꯗꯨꯅ ꯅꯪꯒꯤ ꯁꯦꯜ ꯃꯌꯥꯝꯗꯣ ꯏꯃꯥꯅ ꯍꯨꯜꯂꯛꯄ ꯉꯝꯂꯣꯏꯗ꯭ꯔꯥ ꯍꯥꯏꯗꯅ ꯄꯥꯈꯠꯄꯒꯤ ꯋꯥꯅꯤ꯫ ꯏꯃꯥꯁꯨ ꯅꯍꯥꯟꯋꯥꯏꯗꯧꯅ ꯅꯍꯥ ꯑꯣꯏꯔꯤꯉꯩ ꯊꯕꯛ ꯃꯌꯥꯝ ꯑꯃ ꯁꯨ ꯅꯣꯝꯕꯗꯧꯅ ꯍꯧꯖꯤꯛꯇꯤ ꯀꯔꯤꯁꯨ ꯁꯨꯕ ꯅꯣꯝꯕ ꯉꯝꯗ꯭ꯔꯦꯗꯣ꯫ ꯑꯗꯨꯅ ꯏꯆꯥꯒꯤ ꯅꯅꯤꯡ ꯊꯨꯡꯍꯟꯕ ꯉꯝꯂꯣꯏꯗ꯭ꯔꯥ ꯍꯥꯏꯗꯅ ꯏꯃꯥꯅ ꯈꯜꯂꯤꯕꯅꯤꯅꯦ꯫" "ꯏꯃꯥ, ꯃꯗꯨꯒꯤ ꯑꯣꯏꯔꯒꯗꯤ ꯏꯃꯥꯅ ꯀꯔꯤꯁꯨ ꯋꯥꯕꯤꯔꯨꯒꯅꯨ꯫ ꯅꯆꯥꯅ ꯑꯥꯗ ꯆꯠꯈ꯭ꯔꯕ ꯃꯇꯨꯡꯗ ꯃꯐꯝꯗꯨꯗ ꯑꯐꯪ ꯑꯐꯪꯕ ꯀꯔꯤꯅꯣ ꯊꯕꯛ ꯁꯨꯔꯒ ꯏꯁꯥꯅ ꯏꯁꯥꯕꯨ ꯇꯝꯍꯟꯖꯒꯗꯧꯔꯤꯕꯅꯤ꯫ ꯑꯩ ꯂꯣꯏꯅꯃꯛ ꯉꯝꯅꯅꯕ ꯍꯣꯠꯅꯒꯦ꯫ ꯍꯧꯖꯤꯛ ꯅꯆꯥꯅ ꯄꯥꯝꯂꯤꯕ ꯍꯥꯏꯕꯕꯨ ꯏꯃꯥꯅ ꯅꯆꯥꯅ ꯄꯥꯝꯂꯤꯕ ꯋꯥ ꯑꯁꯤꯗ ꯑꯌꯥꯕ ꯄꯤꯔꯛꯄꯗꯣ ꯃꯗꯨ ꯈꯛꯇꯅꯤ꯫" ꯃꯆꯥꯅꯨꯄꯤꯅ ꯀꯟꯅ ꯍꯥꯏꯖꯔꯕꯗꯨꯗ ꯍꯧꯖꯤꯛꯇꯤ ꯇꯥꯊꯣꯠꯁꯨ ꯑꯌꯥꯕ ꯄꯤꯔꯛꯂꯝꯃꯤ꯫ ꯃꯇꯧ ꯑꯁꯨꯝ ꯇꯧꯅ ꯂꯂꯩꯃ ꯃꯃꯥꯕꯨ ꯊꯥꯗꯣꯛꯂꯝꯗꯨꯅ ꯑꯆꯧꯕ ꯌꯥꯝꯅ ꯆꯥꯎꯈꯠꯄ ꯁꯍꯔ ꯑꯃꯗ ꯂꯥꯛꯂꯝꯃꯤ꯫ ꯑꯗꯨꯒ ꯃꯍꯥꯛꯅ ꯃꯐꯝꯗꯨꯗ ꯂꯩꯕ ꯌꯥꯝꯅ ꯐꯥꯎꯔꯕ ꯃꯊꯦꯜ ꯂꯨꯀꯣꯏ ꯊꯣꯡꯕ ꯊꯥꯛꯄꯒꯤ ꯃꯍꯩ ꯇꯝꯐꯝꯁꯪ ꯑꯃꯗ ꯆꯪꯂꯝꯃꯤ꯫ ꯑꯗꯨꯒ ꯃꯍꯥꯛꯁꯨ ꯃꯐꯝꯗꯨꯗ ꯃꯍꯩ ꯇꯝꯕ ꯌꯥꯎꯔꯝꯃꯤ꯫ ꯑꯗꯨꯒ ꯃꯍꯥꯛꯅ ꯇꯝꯂꯤꯕ ꯃꯍꯩꯗꯨꯒꯤ ꯑꯇꯃꯟ ꯑꯣꯏꯔꯤꯕ ꯁꯦꯜ ꯃꯌꯥꯝ ꯑꯗꯨꯕꯨꯗꯤ ꯍꯨꯟꯕ ꯉꯝꯅꯅꯕ ꯍꯣꯠꯅꯕꯗ ꯑꯐꯪ ꯑꯐꯪꯕ ꯊꯕꯛ ꯀꯌꯥ ꯃꯔꯨꯝ ꯁꯨꯔꯝꯃꯤ꯫ ꯃꯇꯧ ꯑꯁꯨꯝ ꯇꯧꯅ ꯆꯍꯤ 2 ꯆꯨꯞꯅ ꯃꯍꯩ ꯇꯝꯕ ꯂꯣꯏꯔꯕ ꯃꯇꯨꯡꯗ ꯍꯧꯖꯤꯛꯇꯤ ꯂꯂꯩꯃꯗꯨ ꯃꯊꯦꯜ ꯂꯨꯀꯣꯏ ꯃꯌꯥꯝ ꯑꯃ ꯍꯥꯎꯅ ꯃꯍꯥꯎ ꯂꯩꯅ ꯁꯦꯝꯕ, ꯊꯣꯡꯕ ꯊꯥꯛꯄ ꯍꯩꯔꯝꯃꯤ꯫ ꯃꯔꯝ ꯑꯗꯨꯅ ꯃꯍꯥꯛ ꯍꯧꯖꯤꯛꯇꯤ ꯃꯐꯝꯗꯨꯗ ꯂꯩꯔꯕ ꯆꯥꯎꯔ ꯆꯥꯎꯔꯕ ꯃꯊꯦꯜ ꯂꯨꯀꯣꯏ ꯌꯣꯟꯕ ꯄꯣꯠꯐꯝꯁꯤꯡꯗ ꯌꯥꯎꯅꯅꯕ ꯁꯦꯝ ꯁꯥꯔꯝꯃꯤ꯫ ꯅꯣꯡꯃꯒꯤ ꯅꯨꯃꯤꯠꯅꯤ꯫ ꯂꯂꯩꯃ ꯑꯃꯗꯤ ꯃꯍꯥꯛꯀꯤ ꯃꯇꯥ ꯁꯅꯥ, ꯃꯈꯣꯏ ꯑꯅꯤꯗꯨ ꯋꯥꯔꯤ ꯁꯥꯟꯅꯔꯝꯃꯤ꯫ ꯃꯈꯣꯏ ꯑꯅꯤꯁꯤ ꯃꯊꯦꯜ ꯂꯨꯀꯣꯏ ꯊꯣꯡ ꯊꯥꯛꯄ ꯇꯝꯕꯒꯤ ꯃꯍꯩꯁꯪ ꯑꯗꯨꯗ ꯊꯦꯡꯅꯔꯛꯈꯤꯕꯅꯤ꯫ ꯑꯗꯨꯒ ꯃꯈꯣꯏ ꯑꯅꯤꯒꯤ ꯋꯥꯈꯜꯁꯤꯁꯨ ꯌꯥꯝꯅ ꯃꯥꯟꯅꯖꯕ ꯑꯣꯏꯕꯅ, ꯑꯇꯦꯟꯕ ꯃꯇꯝ ꯑꯁꯤꯗ ꯃꯈꯣꯏ ꯑꯅꯤꯗꯨ ꯌꯥꯝꯅ ꯅꯨꯡꯁꯤꯅꯕ ꯃꯔꯨꯞ ꯑꯣꯏꯔꯛꯈꯤꯕꯅꯤ꯫ ꯁꯅꯥꯅ ꯂꯂꯩꯃꯗ ꯍꯥꯏꯔꯝꯃꯤ, "ꯂꯂꯩꯃ, ꯑꯩꯅ ꯇꯥꯕꯗ ꯈ꯭ꯋꯥꯏꯗꯒꯤ ꯆꯥꯎꯕ, ꯈ꯭ꯋꯥꯏꯗꯒꯤ ꯃꯤꯌꯥꯝꯅ ꯄꯥꯝꯅꯕ ꯃꯊꯦꯜ ꯂꯨꯀꯣꯏ ꯌꯣꯟꯕ ꯄꯣꯠꯐꯝ, ꯊꯔꯣꯒꯤ ꯄꯣꯠꯐꯝꯗꯣ, ꯑꯗꯨꯗ ꯆꯍꯤ ꯈꯨꯗꯤꯡꯒꯤ ꯃꯊꯦꯜ ꯂꯨꯀꯣꯏ ꯊꯣꯡꯕ ꯊꯥꯛꯄ ꯍꯩꯔꯕ ꯃꯤꯑꯣꯏ 100 100ꯗꯤ ꯑꯗꯨꯝ ꯊꯕꯛ ꯇꯧꯅꯅꯕ ꯀꯧꯕ ꯃꯥꯜꯂꯤ꯫ ꯑꯗꯣ ꯍꯟꯗꯛ ꯆꯍꯤꯒꯤ ꯑꯣꯏꯅꯁꯨ ꯃꯈꯣꯏꯅ ꯑꯗꯨꯒꯨꯝꯕ ꯃꯤꯑꯣꯏ 100ꯗꯣ ꯊꯕꯛ ꯀꯧꯔꯛꯄꯒꯤ ꯃꯇꯝ ꯑꯣꯏꯔ ꯃꯥꯜꯂꯦ꯫ ꯑꯗꯨꯅ ꯑꯩꯈꯣꯏ ꯑꯅꯤꯁꯨ ꯈꯨꯗꯣꯡꯆꯥꯕꯁꯤ ꯃꯥꯡꯍꯜꯂꯒꯨꯝꯁꯤ꯫" ꯂꯂꯩꯃꯅ ꯈꯨꯝꯃꯤ, "ꯍꯣꯏ, ꯌꯥꯏꯌꯦ꯫ ꯑꯩꯁꯨ ꯑꯗꯨꯒꯨꯝꯕ ꯈꯨꯗꯣꯡꯆꯥꯕꯗꯣ ꯄꯥꯝꯂꯤꯕꯅꯤ꯫ ꯑꯗꯨꯒ ꯁꯦꯜ ꯈꯔ ꯌꯥꯝꯅ ꯇꯥꯜꯂꯕ ꯃꯇꯨꯡꯗ ꯑꯩꯒꯤꯁꯨ ꯏꯁꯥꯒꯤ ꯑꯣꯏꯅ ꯇꯣꯉꯥꯟꯕ ꯄꯣꯠꯐꯝ ꯑꯃ ꯍꯥꯡꯒꯦ ꯍꯥꯏꯗꯅ ꯈꯜꯂꯤꯕꯅꯤ꯫" "ꯑꯗꯨꯗꯤ ꯌꯥꯝꯅ ꯐꯕ ꯋꯥꯅꯤꯅ꯫ ꯑꯩꯁꯨ ꯅꯪꯒꯤ ꯑꯗꯨꯃꯥꯏꯅ ꯈꯜꯂꯤꯕꯅꯤ꯫ ꯑꯗꯣ ꯉꯥꯏꯈꯣꯅꯦ, ꯊꯔꯣꯒꯤ ꯄꯣꯠꯐꯝꯗꯨꯕꯨ ꯑꯁꯨꯛꯀꯤ ꯃꯇꯤꯛ ꯌꯥꯝꯅ ꯆꯥꯎꯏ ꯍꯥꯏꯕꯗꯤ ꯑꯩꯁꯨ ꯈꯪꯉꯤ꯫ ꯑꯗꯨꯕꯨ ꯃꯥꯅ ꯆꯍꯤ ꯈꯨꯗꯤꯡꯒꯤ ꯆꯥꯛꯊꯣꯡꯕꯤ ꯆꯥꯛꯊꯣꯡꯕ ꯃꯌꯥꯝ ꯑꯃ ꯍꯦꯛ ꯍꯦꯛ ꯃꯥꯒꯤꯗ ꯊꯕꯛ ꯁꯨꯅꯅꯕ ꯅꯧꯅ ꯑꯗꯨꯝ ꯃꯤ ꯊꯤꯔꯤꯕꯁꯤꯕꯨ ꯀꯔꯤꯒꯤ ꯑꯣꯏꯔꯕꯖꯥꯠꯅꯣ? ꯅꯠꯇꯦ, ꯃꯥꯒꯤꯁꯤꯕꯨ ꯆꯍꯤ ꯆꯍꯤ ꯈꯨꯗꯤꯡꯒꯤ ꯃꯥꯒꯤ ꯄꯣꯠꯐꯝꯗꯨ ꯊꯣꯡ ꯊꯥꯛꯅꯅꯕ ꯃꯤꯑꯣꯏꯁꯤꯡꯗꯨ ꯑꯗꯨꯝ ꯁꯤꯟꯕ ꯖꯥꯠꯂꯣ? ꯑꯗꯨꯗꯤ ꯑꯩꯁꯨ ꯈꯪꯗꯦꯅꯦ꯫ ꯑꯗꯣ ꯁꯤꯟꯗꯕꯗꯤ ꯃꯥꯜꯂꯦ꯫ ꯍꯥꯟꯅ ꯃꯃꯥꯡ ꯃꯇꯝꯗ ꯃꯣꯏꯒꯤ ꯄꯣꯠꯐꯝꯗꯨꯗ ꯊꯕꯛ ꯌꯥꯎꯈꯤꯕ ꯃꯤꯁꯤꯡꯗꯣ ꯍꯧꯖꯤꯛꯁꯨ ꯑꯗꯨꯝ ꯌꯥꯎꯅꯕ ꯎꯏꯗ꯫ ꯑꯩꯅ ꯁꯨꯝ ꯈꯟꯕꯗ ꯊꯔꯣ ꯍꯥꯏꯔꯤꯕꯤ ꯄꯣꯠꯐꯝ ꯃꯄꯨ ꯑꯣꯏꯔꯤꯕꯤ ꯅꯨꯄꯤꯗꯣ ꯌꯥꯝꯅ ꯁꯥꯊꯤꯕ, ꯑꯗꯨꯒ ꯃꯁꯥꯒꯤ ꯑꯣꯏꯅ ꯊꯕꯛꯇ ꯌꯥꯝꯅ ꯆꯦꯛꯁꯤꯟꯖꯕꯤ ꯅꯨꯄꯤ ꯑꯃ ꯑꯣꯏ ꯍꯥꯏꯅꯗꯤ ꯇꯥꯏ꯫ ꯑꯗꯨꯅ ꯃꯥꯒꯤ ꯄꯣꯠꯐꯝꯗꯨꯗ ꯊꯕꯛ ꯁꯨꯕ ꯌꯥꯎꯕꯤꯁꯤꯡꯗꯣ ꯌꯥꯝꯅ ꯍꯩꯁꯤꯡꯕ ꯑꯃꯗꯤ ꯊꯣꯏꯗꯣꯛꯄ ꯃꯒꯨꯟ ꯑꯃꯃꯝ ꯆꯦꯟꯗ꯭ꯔꯒꯗꯤ ꯃꯍꯥꯛꯅ ꯍꯦꯛꯇꯃꯛ ꯇꯥꯟꯊꯣꯛꯈꯤꯕ ꯅꯠꯇ꯭ꯔꯒꯅ ꯊꯕꯛ ꯁꯨꯕꯗꯨ ꯇꯣꯛꯍꯜꯂꯝꯕꯁꯨ ꯌꯥꯏ꯫ ꯍꯣꯏꯅꯦ, ꯅꯪꯅ ꯍꯥꯏꯔꯤꯕꯗꯨ ꯆꯨꯝꯂꯝꯒꯗꯕ ꯃꯥꯜꯂꯦ꯫ ꯑꯗꯣ ꯑꯩꯈꯣꯏꯅꯤ ꯊꯕꯛꯁꯦ ꯇꯧꯔꯁꯤ꯫ ꯍꯌꯦꯡꯃꯛ ꯍꯦꯛꯇ ꯆꯠꯂꯒ ꯊꯔꯣ ꯍꯥꯏꯔꯤꯕꯤ ꯅꯨꯄꯤꯗꯣ ꯎꯅꯔꯁꯤ꯫ ꯋꯥꯔꯤ ꯋꯥꯇꯥꯏ ꯁꯥꯟꯅꯔꯨꯕꯅ ꯐꯠꯇ꯭ꯔꯣ? ꯑꯗꯨꯅ ꯐꯅꯤ꯫ ꯍꯌꯦꯡꯗꯨ ꯍꯦꯛꯇꯃꯛ ꯆꯠꯃꯤꯟꯅꯔꯁꯤ꯫ ꯃꯊꯪꯒꯤ ꯅꯨꯃꯤꯠꯅꯤ꯫ ꯂꯂꯩꯃ ꯑꯃꯗꯤ ꯁꯅꯥ ꯃꯈꯣꯏ ꯑꯅꯤꯗꯨ ꯊꯔꯣꯒꯤ ꯄꯣꯠꯐꯝꯗ ꯂꯥꯛꯂꯝꯃꯤ꯫ ꯊꯔꯣꯒ ꯎꯅꯔꯝꯃꯤ꯫ ꯊꯔꯣ ꯆꯍꯤ ꯃꯌꯥꯏ ꯆꯜꯂꯕꯤ ꯅꯨꯄꯤ ꯑꯃꯅꯤ꯫ ꯃꯍꯥꯛ ꯍꯦꯛ ꯌꯦꯡꯕ ꯃꯇꯝꯗ ꯌꯥꯝꯅ ꯃꯕꯨꯛ ꯃꯄꯥꯎ ꯐꯕꯤ ꯑꯣꯏꯅꯁꯨ ꯎꯏ꯫ ꯑꯗꯨꯒ ꯃꯍꯥꯛꯅꯁꯨ ꯁꯅꯥ ꯑꯃꯗꯤ ꯂꯂꯩꯃꯕꯨ ꯑꯆꯝꯕ ꯃꯊꯦꯜ ꯂꯨꯀꯣꯏ ꯑꯃꯃꯝ ꯊꯣꯡꯍꯜꯂꯒ ꯌꯦꯡꯂꯝꯃꯤ꯫ ꯑꯗꯨꯒ ꯃꯈꯣꯏ ꯑꯅꯤꯕꯨ ꯃꯊꯪꯒꯤ ꯅꯨꯃꯤꯠꯇꯒꯤ ꯊꯕꯛ ꯁꯨꯕ ꯌꯥꯎꯔꯣ ꯍꯥꯏꯅ ꯍꯥꯏꯔꯝꯃꯤ꯫ ꯋꯥꯐꯝꯁꯤ ꯇꯥꯕꯗ ꯃꯈꯣꯏ ꯑꯅꯤꯗꯤ ꯍꯔꯥꯎꯕꯒꯤ ꯉꯝꯈꯩ ꯂꯩꯈꯤꯗ꯭ꯔꯦ꯫ ꯃꯌꯨꯝꯗ ꯍꯜꯂꯛꯇꯨꯅ ꯃꯈꯣꯏ ꯑꯅꯤ ꯌꯥꯝꯅ ꯍꯔꯥꯎꯅꯁꯨ ꯋꯥꯔꯤ ꯀꯌꯥ ꯁꯥꯟꯅꯔꯝꯃꯤ꯫ ꯁꯅꯥ, ꯑꯩꯗꯤ ꯊꯔꯣ ꯍꯥꯏꯔꯤꯕꯤ ꯅꯨꯄꯤꯗꯣ ꯌꯥꯝꯅ ꯁꯥꯊꯤꯔꯝꯒꯗꯕꯣꯏ ꯈꯜꯂꯨꯔꯦ꯫ ꯑꯗꯨꯒꯗꯤ ꯃꯥꯗꯤ ꯌꯥꯝꯅ ꯃꯕꯨꯛ ꯃꯄꯥꯎꯒꯁꯨ ꯐꯔꯒ ꯂꯩꯔꯝꯃꯦ ꯋꯥꯅꯤ꯫ ꯍꯣꯏ, ꯑꯩꯁꯨꯅꯦ꯫ ꯑꯩꯗꯤ ꯑꯍꯥꯟꯕꯗꯗꯤ ꯃꯥꯒꯤ ꯃꯁꯛꯇꯨ ꯎꯕꯗ ꯏꯁꯥꯁꯦ ꯄꯥꯈꯠꯄꯅ ꯂꯣꯏꯈ꯭ꯔꯕꯅꯤ꯫ ꯑꯗꯨꯒꯗꯤ ꯀꯣꯟꯅꯊꯪꯗ ꯃꯥꯒꯤ ꯀꯣꯏꯖꯗꯕ ꯏꯆꯝ ꯆꯝꯖꯕ ꯃꯑꯣꯡ ꯃꯇꯧꯗꯨꯗ ꯑꯩꯒꯤ ꯄꯥꯈꯠꯂꯝꯕꯗꯣ ꯂꯣꯏꯅꯃꯛ ꯀꯣꯛꯈ꯭ꯔꯦ꯫ ꯑꯁꯨꯝꯅ ꯅꯨꯃꯤꯠꯇꯨꯃ ꯍꯧꯈ꯭ꯔꯦ꯫ ꯃꯊꯪꯒꯤ ꯅꯨꯃꯤꯠꯅꯤ꯫ ꯁꯅꯥ ꯑꯃꯗꯤ ꯂꯂꯩꯃ ꯃꯐꯤ ꯅꯥꯟꯅ ꯁꯦꯠꯇꯨꯅ ꯊꯔꯣꯒꯤ ꯄꯣꯠꯐꯝꯗ ꯂꯥꯛꯂꯝꯃꯤ꯫ ꯑꯗꯨꯕꯨ ꯃꯈꯣꯏꯅ ꯊꯣꯡ ꯊꯥꯛꯐꯝ ꯀꯥ ꯑꯗꯨꯗ ꯆꯪꯁꯤꯜꯂꯛꯄ ꯃꯇꯝꯗꯗꯤ ꯑꯉꯛꯄ ꯊꯧꯗꯣꯛ ꯈꯔ ꯊꯣꯛꯂꯝꯃꯤ꯫ ꯆꯥꯛꯈꯨꯝ ꯑꯗꯨꯗ ꯍꯥꯟꯅꯗꯒꯤ ꯂꯩꯔꯝꯕ ꯆꯥꯛꯊꯣꯡꯕ ꯆꯥꯛꯊꯣꯡꯕꯤꯁꯤꯡ ꯑꯗꯨ ꯑꯃꯒ ꯑꯃꯒ ꯋꯥꯔꯤ ꯋꯥꯇꯥꯏ ꯑꯃꯠꯇ ꯁꯥꯟꯅꯔꯝꯗꯦ꯫ ꯃꯥꯒꯤ ꯃꯥꯒꯤ ꯊꯣꯛꯄ ꯊꯕꯛ ꯇꯧꯅꯔꯒ ꯑꯗꯨꯃꯛ ꯂꯩꯔꯝꯃꯤ꯫ ꯑꯗꯨꯒ ꯃꯈꯣꯏ ꯑꯅꯤꯗꯁꯨ ꯊꯔꯣꯅ ꯃꯊꯦꯜ ꯂꯨꯀꯣꯏ ꯊꯣꯡ ꯊꯥꯛꯂꯒ ꯂꯩꯔꯤꯉꯩ ꯋꯥ ꯃꯆꯦꯠ ꯑꯃꯠꯇ ꯉꯥꯡꯕ ꯌꯥꯔꯣꯏ ꯍꯥꯏꯅꯁꯨ ꯍꯥꯏꯔꯝꯃꯤ꯫ ꯃꯈꯣꯏ ꯑꯅꯤ ꯃꯗꯨꯒꯤ ꯃꯔꯝꯗ ꯊꯣꯏꯅꯁꯨ ꯈꯜꯂꯨꯗꯦ꯫ ꯑꯗꯨꯒ ꯃꯥꯒꯤ ꯃꯥꯒꯤ ꯃꯊꯧꯗꯨ ꯇꯧꯅꯔꯒ ꯂꯩ꯫ ꯃꯇꯝ ꯑꯁꯤꯗ ꯂꯂꯩꯃꯅ ꯃꯐꯝꯗꯨꯗ ꯆꯤꯡꯅꯕ ꯈꯔꯗꯤ ꯑꯗꯨꯃꯛ ꯐꯥꯎꯔꯝꯃꯤ꯫ ꯃꯐꯝ ꯑꯗꯨꯗ ꯍꯥꯟꯅꯗꯒꯤ ꯍꯧꯅ ꯊꯕꯛ ꯁꯨꯕ ꯌꯥꯎꯔꯝꯂꯤꯕ ꯃꯤꯑꯣꯏꯁꯤꯡ ꯑꯗꯨꯗꯤ ꯃꯈꯣꯏꯅ ꯊꯕꯛ ꯇꯧꯕ ꯃꯇꯝꯗ ꯃꯈꯣꯏ ꯃꯈꯣꯏꯒꯤ ꯃꯇꯨꯡꯂꯣꯝꯗ ꯌꯥꯝꯅ ꯇꯣꯏꯅ ꯇꯣꯏꯅ ꯑꯣꯟꯗꯨꯅ ꯌꯦꯡꯕꯗꯨ ꯃꯍꯥꯛꯅ ꯎꯔꯝꯃꯤ꯫ ꯃꯈꯣꯏꯅ ꯇꯧꯔꯤꯕ ꯃꯇꯧꯗꯨ ꯃꯈꯣꯏꯒꯤ ꯃꯇꯨꯡꯗ ꯀꯅꯥꯒꯨꯝꯕ ꯃꯤꯑꯣꯏ ꯑꯃ ꯂꯩꯕꯗꯧꯅ ꯇꯧꯔꯝꯃꯤ꯫ ꯑꯗꯨꯒ ꯃꯈꯣꯏꯒꯤ ꯃꯁꯥꯗꯨꯁꯨ ꯀꯤꯊꯤ ꯀꯤꯔꯨꯝ ꯇꯧꯅ ꯏꯄꯥ ꯄꯥꯈꯠꯂꯝꯃꯤ꯫ ꯑꯗꯨꯕꯨ ꯂꯂꯩꯃ ꯃꯁꯤ ꯄꯨꯝꯅꯃꯛꯁꯤ ꯀꯔꯤꯁꯨ ꯊꯣꯏꯅ ꯈꯟꯖꯤꯜꯂꯝꯗꯦ꯫ ꯃꯥꯒꯤ ꯊꯕꯛꯇꯨ ꯑꯗꯨꯝ ꯇꯧꯔꯝꯃꯤ꯫ ꯃꯇꯧ ꯑꯁꯨꯝ ꯇꯧꯅ ꯅꯣꯡꯃ ꯅꯣꯡꯃ ꯍꯧꯈꯤꯕꯅ ꯃꯇꯝ ꯈꯔ ꯍꯧꯈ꯭ꯔꯦ꯫ ꯍꯧꯖꯤꯛꯇꯤ ꯊꯔꯣꯒꯤ ꯄꯣꯠꯐꯝꯗꯨꯒꯤ ꯃꯊꯦꯜ ꯂꯨꯀꯣꯏ ꯊꯣꯡꯐꯝ ꯃꯐꯝꯗꯨꯗ ꯑꯉꯛꯄ ꯊꯧꯗꯣꯛ ꯈꯔꯗꯤ ꯑꯗꯨꯃꯛ ꯂꯦꯞꯇꯅ ꯇꯧꯔꯝꯃꯤ꯫ ꯂꯂꯩꯃꯅ ꯃꯈꯣꯏꯒꯤ ꯊꯕꯛ ꯁꯨꯃꯤꯟꯅꯔꯤꯕ ꯃꯤꯑꯣꯏꯁꯤꯡꯗꯨꯒꯤ ꯃꯔꯛꯇꯒꯤ ꯅꯨꯃꯤꯠ ꯈꯔꯅꯤ ꯀꯥꯟꯅ ꯀꯥꯟꯅꯗꯨꯅ ꯃꯤꯑꯣꯏ ꯑꯃꯃꯝ ꯊꯕꯛ ꯂꯥꯛꯈꯤꯗꯕꯗꯨ ꯃꯍꯥꯛꯅ ꯈꯪꯂꯛꯂꯝꯃꯤ꯫ ꯑꯗꯨꯒ ꯊꯕꯛ ꯂꯥꯛꯈꯤꯗ꯭ꯔꯕ ꯃꯤꯑꯣꯏꯁꯤꯡꯗꯨꯒꯤ ꯃꯍꯨꯠꯇ ꯑꯅꯧ ꯑꯅꯧꯕ ꯃꯤꯑꯣꯏ ꯀꯌꯥꯃꯨꯛ ꯊꯕꯛ ꯌꯥꯎꯍꯜꯂꯛꯂꯝꯃꯤ꯫ ꯇꯧꯔꯤꯕ ꯃꯇꯧꯗꯨꯗ ꯂꯂꯩꯃ ꯃꯊꯃꯣꯏꯗ ꯆꯤꯡꯅꯕꯗꯤ ꯑꯁꯨꯝ ꯑꯁꯨꯝ ꯍꯦꯟꯒꯠꯂꯛꯂꯝꯃꯤ꯫ ꯑꯗꯨꯕꯨ ꯃꯍꯥꯛꯅꯗꯤ ꯀꯅꯥꯗꯕꯨ ꯀꯔꯤ ꯍꯥꯏꯔꯨꯅꯤ? ꯅꯣꯡꯃꯒꯤ ꯅꯨꯃꯤꯠꯅꯤ꯫ ꯂꯂꯩꯃ ꯑꯃꯗꯤ ꯁꯅꯥ ꯃꯈꯣꯏ ꯑꯅꯤꯒꯤ ꯊꯕꯛꯇꯨ ꯂꯣꯏꯔꯕ ꯃꯇꯨꯡ ꯃꯌꯨꯝꯗ ꯄꯨꯟꯅ ꯍꯟꯃꯤꯟꯅꯔꯛꯂꯝꯃꯤ꯫ ꯂꯝꯕꯤ ꯆꯠꯅ ꯆꯠꯅ ꯂꯂꯩꯃꯅ ꯁꯅꯥꯗ ꯍꯥꯏꯔꯝꯃꯤ, "ꯁꯅꯥ, ꯅꯪꯕꯨ ꯊꯔꯣꯒꯤ ꯄꯣꯠꯐꯝꯗꯨꯗ ꯍꯟꯗꯛ ꯃꯔꯛꯁꯦ ꯆꯤꯡꯅꯕꯒ ꯐꯥꯎꯗ꯭ꯔꯣ?" "ꯐꯥꯎꯏ꯫ ꯊꯔꯣꯒꯤ ꯃꯑꯣꯡ ꯃꯇꯧ, ꯑꯗꯨꯒ ꯆꯥꯛꯈꯨꯝꯗꯨꯗ ꯊꯣꯛꯂꯤꯕ ꯊꯧꯗꯣꯛ ꯃꯌꯥꯝꯗꯣ ꯑꯩꯗꯤ ꯍꯥꯟꯅꯗꯒꯤ ꯑꯗꯨꯝ ꯆꯤꯡꯅꯔꯕꯅꯤ꯫ ꯑꯗꯨꯕꯨ ꯃꯁꯦ ꯑꯩꯅ ꯏꯇꯣꯝꯇ ꯄꯥꯡꯈꯟ ꯈꯟꯖꯤꯟꯗꯨꯅ ꯆꯤꯡꯅꯕ ꯑꯣꯏꯔꯤꯅꯤ ꯈꯟꯗꯅ ꯑꯩꯁꯨ ꯑꯗꯨꯝ ꯂꯩꯕꯅꯤ꯫ ꯃꯐꯝꯗꯨꯗ ꯍꯥꯟꯅꯗꯒꯤ ꯊꯕꯛ ꯁꯨꯔꯝꯕ ꯃꯤꯑꯣꯏꯁꯤꯡꯗꯣ ꯅꯣꯡꯃ ꯅꯣꯡꯃꯒꯤ ꯃꯤꯑꯣꯏ ꯑꯃꯃꯝ ꯊꯕꯛ ꯂꯥꯛꯈꯤꯗ꯭ꯔꯦ꯫ ꯃꯁꯤꯅꯁꯨ ꯑꯩꯗꯤ ꯑꯃꯨꯛꯀ ꯍꯦꯟꯅ ꯆꯤꯡꯅꯔꯤꯕꯅꯤ꯫" "ꯑꯗꯨꯅꯦ, ꯑꯗꯨꯅꯦ ꯑꯩꯁꯨ ꯈꯜꯂꯤꯕꯁꯦ꯫ ꯑꯗꯨꯕꯨ ꯊꯔꯣꯅꯗꯤ ꯍꯧꯖꯤꯛ ꯐꯥꯎꯕꯒꯤ ꯑꯣꯏꯅꯗꯤ ꯑꯩꯈꯣꯏꯗ ꯀꯔꯤꯁꯨ ꯍꯥꯏꯕ ꯆꯩꯕꯁꯨ ꯇꯧꯔꯛꯇ꯭ꯔꯤ꯫ ꯑꯗꯣ ꯂꯥꯛꯇ꯭ꯔꯤꯕ ꯃꯤꯁꯤꯡꯗꯣ ꯃꯍꯥꯛꯅ ꯇꯥꯟꯊꯣꯛꯄ ꯅꯠꯇ꯭ꯔꯒꯁꯨ ꯇꯟꯗꯨꯅ ꯇꯣꯛꯈꯤꯕꯁꯨ ꯑꯣꯏꯔꯝꯒꯅꯤꯗ꯫ ꯅꯠꯇ꯭ꯔꯒꯅ ꯃꯈꯣꯏꯒꯤ ꯊꯕꯛ ꯇꯧꯕꯒꯤ ꯑꯀꯛꯅꯕ ꯃꯇꯝ ꯑꯃ ꯂꯩꯕꯗꯒꯤ ꯃꯈꯣꯏꯒꯤ ꯃꯇꯝꯗꯣ ꯂꯣꯏꯔꯗꯨꯅ ꯇꯣꯛꯈꯤꯕ ꯑꯣꯏꯔꯝꯕꯁꯨ ꯌꯥꯏꯗ꯫ ꯑꯗꯣ ꯉꯥꯏꯈꯣꯅꯦ, ꯊꯔꯣ ꯍꯥꯏꯔꯤꯕ ꯅꯨꯄꯤꯗꯨꯅ ꯃꯥꯒꯤ ꯄꯣꯠꯐꯝꯗꯨꯕꯨ ꯍꯦꯛ ꯆꯪꯂꯛꯂꯕꯗꯤ ꯑꯩꯈꯣꯏꯁꯤ ꯃꯤꯡꯁꯦꯜ ꯑꯃꯠꯇ ꯌꯦꯡꯕ ꯌꯥꯔꯣꯏ ꯍꯥꯏꯗꯅ ꯅꯍꯥꯟ ꯍꯥꯏꯈ꯭ꯔꯤꯕꯗꯨꯕꯨ ꯀꯔꯤꯒꯤ ꯑꯣꯏꯔꯕꯖꯥꯠꯅꯣ? ꯑꯗꯨꯒ ꯃꯥꯒꯤ ꯑꯁꯨꯛ ꯌꯥꯝꯅ ꯆꯥꯎꯈ꯭ꯔꯕ ꯄꯣꯠꯐꯝꯁꯤꯗꯁꯨ ꯃꯤꯡꯁꯦꯜ ꯑꯃꯠꯇꯁꯨ ꯊꯦꯠꯇꯦ꯫ ꯃꯤꯒꯤꯗꯗꯤ ꯁꯛꯌꯦꯡ ꯃꯤꯡꯁꯦꯜ ꯈꯔꯗꯤ ꯑꯗꯨꯃꯛ ꯊꯦꯠꯅꯕꯅꯤ꯫" ꯁꯅꯥꯅ ꯈꯨꯝꯃꯤ, "ꯍꯥ, ꯑꯩꯁꯨ ꯈꯪꯗ꯭ꯔꯦꯗ꯫ ꯑꯗꯣ ꯐꯔꯦꯁꯦ, ꯅꯪꯁꯨ ꯌꯨꯝ ꯌꯧꯔꯕꯅꯤꯅ ꯂꯩꯍꯧꯔꯣ꯫ ꯑꯩꯁꯨ ꯑꯃꯨꯛ ꯆꯠꯈ꯭ꯔꯒꯦ꯫ ꯑꯗꯣ ꯍꯌꯦꯡꯗꯣ ꯈꯔ ꯉꯟꯅ ꯂꯣꯏꯁꯤꯜꯂꯝꯃꯨꯀꯣ꯫ ꯍꯌꯦꯡꯗꯤ ꯉꯟꯅ ꯆꯠꯁꯤ꯫" ꯑꯁꯨꯝꯅ ꯍꯥꯏꯔꯝꯂꯒ ꯁꯅꯥꯁꯨ ꯆꯠꯈ꯭ꯔꯦ꯫ ꯃꯁꯤꯗꯒꯤ ꯃꯈꯣꯏ ꯑꯅꯤ ꯃꯇꯝ ꯈꯔꯗꯤ ꯇꯦꯛꯇ ꯀꯥꯏꯗꯅ ꯀꯔꯤꯁꯨ ꯑꯁꯣꯏ ꯑꯉꯥꯝ ꯌꯥꯎꯗꯅ ꯊꯕꯛꯇꯨ ꯂꯦꯞꯇꯅ ꯑꯗꯨꯃꯛ ꯇꯧꯔꯝꯃꯤ꯫ ꯑꯗꯨꯕꯨ ꯏꯈꯪ ꯈꯪꯍꯧꯗꯅ ꯃꯇꯝ ꯈꯔꯒꯤ ꯃꯇꯨꯡꯗꯗꯤ ꯁꯅꯥꯁꯨ ꯍꯥꯟꯅ ꯊꯔꯣꯒꯤ ꯄꯣꯠꯐꯝꯗ ꯊꯕꯛ ꯁꯨꯔꯝꯕ ꯑꯇꯩ ꯑꯇꯣꯞꯄ ꯃꯤꯑꯣꯏꯁꯤꯡꯒꯤ ꯃꯇꯧꯒꯨꯝ ꯃꯍꯥꯛꯅ ꯊꯕꯛ ꯁꯨꯕ ꯃꯇꯝꯗ ꯃꯥꯒꯤ ꯃꯇꯨꯡꯂꯣꯝꯗ ꯇꯣꯏꯅ ꯇꯣꯏꯅ ꯑꯣꯟꯊꯣꯛꯇꯨꯅ ꯌꯦꯡꯕ ꯍꯧꯔꯛꯂꯝꯃꯤ꯫ ꯃꯇꯧ ꯑꯗꯨꯗ ꯂꯂꯩꯃꯒꯤ ꯃꯊꯃꯣꯏꯗ ꯆꯤꯡꯅꯕ ꯐꯥꯎꯔꯝꯃꯤ꯫ ꯑꯗꯨꯕꯨ ꯃꯍꯥꯛ ꯃꯥꯒꯤ ꯋꯥꯈꯜꯅ ꯑꯣꯏꯔꯝꯅꯤ ꯈꯟꯗꯨꯅ ꯁꯅꯥꯗꯗꯤ ꯀꯔꯤꯁꯨ ꯍꯪꯂꯨꯗ꯭ꯔꯦ꯫ ꯅꯣꯡꯃꯒꯤ ꯅꯨꯃꯤꯠꯇ ꯊꯕꯛ ꯁꯨꯃꯤꯟꯅꯔꯤꯕ ꯃꯈꯣꯏ ꯃꯌꯥꯝꯗꯨ ꯊꯕꯛ ꯁꯨꯕ ꯂꯣꯏꯔꯗꯨꯅ ꯃꯌꯨꯝ ꯃꯌꯨꯝꯗ ꯍꯟꯒꯗꯕꯒꯤ ꯁꯦꯝ ꯁꯥꯅꯔꯝꯃꯤ꯫ ꯃꯇꯝ ꯑꯗꯨꯗ ꯁꯅꯥꯗꯨ ꯃꯃꯥꯏ ꯅꯣꯟꯊꯗꯨꯅ ꯃꯐꯝꯗꯨꯗ ꯂꯩꯔꯝꯕ ꯄꯨꯈꯝ ꯑꯃꯗ ꯇꯥꯔꯤꯕ ꯃꯍꯥꯛꯀꯤ ꯃꯁꯥꯒꯤ ꯃꯃꯤ ꯑꯗꯨꯗ ꯃꯃꯤꯠ ꯀꯨꯞꯇꯕ ꯃꯈꯩ ꯃꯨꯟꯅ ꯌꯦꯡꯂꯒ ꯂꯩꯔꯝꯕꯗꯨ ꯂꯂꯩꯃꯅ ꯎꯔꯝꯃꯤ꯫ ꯃꯁꯤꯗꯒꯤ ꯂꯂꯩꯃꯅ ꯁꯅꯥꯒꯤ ꯂꯦꯡꯕꯥꯟꯗ ꯃꯥꯒꯤ ꯃꯈꯨꯠꯅ ꯇꯥꯞ ꯄꯥꯏꯔꯒ ꯍꯥꯏꯔꯝꯃꯤ, "ꯁꯅꯥ, ꯅꯪꯕꯨ ꯀꯩꯗꯧꯔꯒꯦ?" ꯁꯅꯥ ꯃꯁꯥꯗꯨ ꯋꯥꯈꯜ ꯑꯃꯗ ꯇꯥꯎꯔꯝꯕꯗꯒꯤ ꯋꯥꯈꯜ ꯈꯪꯇꯥ ꯇꯥꯔꯛꯄꯗꯧꯅ ꯃꯁꯥꯗꯨ ꯏꯄꯥ ꯄꯥꯈꯠꯅ ꯈꯨꯝꯂꯛꯂꯝꯃꯤ, "ꯍꯥ? ꯀꯩꯗꯧꯔꯒꯦ? ꯀꯔꯤ ꯍꯥꯏꯕꯒꯦ?" "ꯀꯩꯁꯨ ꯍꯥꯏꯗꯤꯌꯦ꯫ ꯌꯨꯝꯗ ꯍꯜꯂꯁꯤ ꯍꯥꯏꯕ꯫ ꯂꯥꯛꯑꯣ꯫ ꯀꯔꯤꯒꯤꯅꯣ ꯅꯪꯅ ꯁꯤꯗ ꯁꯨꯝ ꯂꯦꯞꯂꯒ ꯂꯩꯔꯤꯕꯗꯨꯕꯣ? ꯑꯗꯨꯒ ꯄꯨꯈꯝꯁꯤꯗ ꯇꯥꯔꯤꯕ ꯅꯪꯒꯤ ꯅꯃꯤꯠꯁꯤꯗ ꯀꯔꯤꯒꯤꯅꯣ ꯅꯪꯅ ꯑꯗꯨꯛ ꯃꯨꯟꯅ ꯌꯦꯡꯂꯤꯕꯗꯨꯅ?" ꯋꯥꯐꯝꯁꯤ ꯇꯥꯔꯨꯕꯗ ꯁꯅꯥ ꯏꯄꯥ ꯄꯥꯈꯠꯅ ꯂꯂꯩꯃꯒꯤ ꯃꯈꯨꯠꯇꯨ ꯆꯤꯡꯂꯒ ꯃꯈꯣꯏꯅꯤ ꯄꯣꯠꯐꯝꯗꯨꯗꯒꯤ ꯊꯨꯅꯃꯛ ꯊꯣꯔꯛꯂꯝꯃꯤ꯫ ꯑꯗꯨꯒ ꯂꯝꯕꯤꯗ ꯆꯠꯅ ꯆꯠꯅ ꯁꯅꯥꯅ ꯈꯣꯟꯖꯦꯜꯗꯨ ꯅꯤꯛꯂꯒ ꯍꯥꯏꯔꯝꯃꯤ, "ꯂꯂꯩꯃ, ꯑꯩ ꯊꯔꯣꯒꯤ ꯄꯣꯠꯐꯝꯁꯤꯗ ꯊꯕꯛ ꯁꯨꯕ ꯌꯥꯎꯒꯗꯕꯁꯦ ꯇꯁꯦꯡꯅ ꯀꯤꯔꯦ꯫ ꯑꯩꯅ ꯊꯕꯛ ꯁꯨꯔꯤꯉꯩ ꯀꯅꯥꯅꯣ ꯈꯪꯗꯅ ꯃꯁꯛ ꯎꯗꯕ ꯈꯣꯟꯖꯦꯜ ꯑꯃꯅ ꯑꯩꯕꯨ ꯇꯠꯇꯅ ꯀꯧꯏ꯫ ꯑꯗꯨꯒ ꯍꯧꯖꯤꯛꯇ ꯑꯩꯅ ꯄꯨꯈꯝꯗꯨꯗ ꯌꯦꯡꯂꯨꯕ ꯃꯇꯝꯗꯗꯤ ꯑꯩꯒꯤ ꯁꯛꯇꯝꯗꯣ ꯃꯃꯤ ꯑꯣꯏꯅ ꯇꯥꯕꯒꯤ ꯃꯍꯨꯠꯇ ꯀꯔꯤꯅꯣ ꯈꯪꯗꯕ ꯑꯀꯤꯕ ꯐꯪꯂꯕ ꯁꯛꯇꯝ ꯑꯃ ꯑꯣꯏꯅ ꯑꯩꯅ ꯎꯔꯛꯈꯤ꯫ ꯁꯛꯇꯝꯗꯨ ꯎꯔꯨꯕꯗꯒꯤ ꯑꯩꯁꯦ ꯋꯥꯈꯜ ꯑꯃꯗ ꯇꯥꯎꯗꯨꯅ ꯂꯩꯕꯒꯨꯝ ꯇꯧꯔꯝꯃꯤ꯫ "ꯍꯥ? ꯀꯔꯤꯅꯣꯅꯦꯍꯦ ꯅꯍꯥꯛꯅ ꯍꯥꯏꯔꯤꯕꯗꯨꯕꯣ? ꯅꯠꯇꯦ, ꯃꯗꯨꯕꯨ ꯍꯦꯛꯇ ꯑꯣꯏꯕ ꯌꯥꯒꯗ꯭ꯔꯅꯦ? ꯍꯧꯖꯤꯛꯇꯤ ꯊꯥꯏꯅꯗꯧꯅ ꯂꯥꯏ ꯇꯤꯟꯁꯨ ꯄꯥꯛꯅ ꯂꯩꯇꯕ ꯃꯇꯝꯅꯤ꯫ ꯑꯗꯨꯒꯤꯁꯨ ꯃꯊꯛꯇ ꯃꯌꯥꯝ ꯇꯤꯟꯗꯨꯅ ꯌꯥ ꯌꯥ ꯂꯥꯡꯂꯤꯕ ꯃꯐꯝꯁꯤꯗꯕꯨ ꯀꯗꯥꯏꯗꯒꯤ ꯚꯨꯠ ꯄ꯭ꯔꯦꯠꯅꯣ? ꯅꯠꯇꯦ, ꯅꯪꯒꯤꯗꯨꯕꯨ ꯑꯩꯈꯣꯏꯅꯤꯅ ꯍꯥꯟꯅꯗꯒꯤ ꯄꯪꯈꯟꯗ ꯈꯟꯖꯤꯟꯕꯗꯨꯗ ꯅꯪꯅ ꯋꯥꯈꯜꯗꯨ ꯈꯟꯖꯤꯟꯕ ꯍꯦꯟꯃꯟꯗꯅ ꯇꯧꯔꯤꯕ꯭ꯔꯥ ꯍꯥꯏꯕ?" "ꯑꯁ, ꯂꯂꯩꯃ, ꯑꯩꯁꯨ ꯈꯪꯗ꯭ꯔꯦ꯫ ꯃꯗꯨꯅ ꯑꯣꯏꯔꯤꯕ꯭ꯔꯥ, ꯅꯠꯇ꯭ꯔꯒꯅ ꯀꯔꯤꯅ ꯑꯣꯏꯔꯤꯕꯅꯣ ꯈꯪꯗ꯭ꯔꯦ꯫ ꯐꯔꯦ, ꯃꯇꯝꯁꯤꯁꯨ ꯊꯦꯡꯖꯤꯜꯂꯛꯂꯦ꯫ ꯌꯨꯝꯗ ꯈꯔ ꯊꯨꯅ ꯍꯟꯅꯕ ꯇꯧꯁꯤ꯫" ꯃꯊꯪꯒꯤ ꯅꯨꯃꯤꯠꯅꯤ꯫ ꯂꯂꯩꯃ ꯉꯁꯤꯗꯤ ꯃꯇꯥ ꯁꯅꯥꯕꯨ ꯉꯥꯏꯕ ꯌꯥꯕ ꯉꯥꯏꯔꯕꯁꯨ ꯃꯍꯥꯛꯇꯤ ꯂꯥꯛꯈꯤꯗ꯭ꯔꯦ꯫ ꯑꯗꯨꯅ ꯅꯨꯃꯤꯠ ꯑꯗꯨꯃꯗꯤ ꯊꯔꯣꯒꯤ ꯄꯣꯠꯐꯝꯗ ꯃꯍꯥꯛ ꯃꯇꯣꯝꯇ ꯂꯥꯛꯂꯝꯃꯤ꯫ ꯑꯍꯥꯟꯕꯗꯗꯤ ꯂꯂꯩꯃꯅ ꯁꯅꯥꯁꯤ ꯃꯁꯥꯒ ꯉꯝꯗꯕꯗꯒꯤ ꯊꯕꯛ ꯂꯥꯛꯇꯕ ꯑꯣꯏꯔꯝꯅꯤ ꯍꯥꯏꯅ ꯈꯜꯂꯨꯕꯅꯤ꯫ ꯑꯗꯨꯕꯨ ꯅꯨꯃꯤꯠ ꯐꯅ ꯌꯥꯝꯁꯤꯜꯂꯛꯂꯕ ꯐꯥꯎꯕꯗꯁꯨ ꯁꯅꯥꯗꯤ ꯊꯕꯛꯇꯨ ꯁꯨꯛꯂꯥꯛ ꯂꯥꯛꯈꯤꯗ꯭ꯔꯦ꯫ ꯑꯗꯨꯒ ꯃꯍꯥꯛꯅ ꯁꯅꯥꯒꯤ ꯂꯩꯐꯝꯗꯨꯗ ꯆꯠꯂꯒ ꯍꯪꯂꯨꯕ ꯀꯥꯟꯗꯁꯨ ꯃꯍꯥꯛꯀ ꯂꯩꯃꯤꯟꯅꯔꯤꯕ ꯃꯤꯑꯣꯏꯁꯤꯡ ꯑꯗꯨꯅ ꯁꯅꯥꯗꯨ ꯀꯗꯥꯏꯗ ꯂꯩꯈ꯭ꯔꯕꯅꯣ ꯈꯪꯗ꯭ꯔꯦ ꯍꯥꯏꯅ ꯍꯥꯏꯔꯛꯂꯝꯃꯤ꯫ ꯑꯣꯏꯔꯛꯂꯤꯕ ꯃꯇꯧ ꯀꯌꯥ ꯑꯁꯤꯗ ꯍꯧꯖꯤꯛꯇꯤ ꯂꯂꯩꯃ ꯊꯔꯣꯒꯤ ꯄꯣꯠꯐꯝꯁꯤꯗ ꯀꯔꯤꯒꯨꯝꯕ ꯑꯀꯤꯕ ꯇꯝꯊꯤꯕ ꯊꯧꯗꯣꯛ ꯈꯔꯗꯤ ꯊꯣꯛꯂꯦ ꯍꯥꯏꯕꯁꯤ ꯈꯪꯂꯝꯃꯤ꯫ ꯑꯗꯨꯕꯨ ꯃꯍꯥꯛꯁꯨ ꯃꯗꯨꯒꯤ ꯆꯞ ꯆꯥꯕ ꯑꯁꯦꯡꯕꯗꯨꯗꯤ ꯈꯪꯗꯕꯅꯤꯅ ꯃꯍꯥꯛ ꯊꯕꯛ ꯑꯗꯨꯗꯤ ꯑꯗꯨꯃꯛ ꯌꯥꯎꯔꯝꯃꯤ꯫ ꯅꯣꯡꯃ ꯅꯤꯅꯤꯒꯤ ꯃꯇꯨꯡꯅꯤ꯫ ꯅꯨꯃꯤꯠ ꯑꯗꯨ ꯂꯂꯩꯃꯒ ꯊꯕꯛ ꯁꯨꯃꯤꯟꯅꯔꯝꯕ ꯃꯤꯑꯣꯏꯁꯤꯡꯗꯤ ꯉꯟꯅ ꯑꯗꯨꯃꯛ ꯃꯌꯨꯝꯗ ꯍꯟꯅꯈ꯭ꯔꯦ꯫ ꯑꯗꯨꯕꯨ ꯂꯂꯩꯃꯗꯤ ꯈꯔ ꯈꯖꯤꯛ ꯊꯦꯡꯊꯔꯝꯃꯤ꯫ ꯑꯗꯨꯒ ꯅꯨꯃꯤꯠꯇꯨꯃꯗꯤ ꯊꯔꯣꯒꯤ ꯄꯣꯠꯐꯝꯗ ꯏꯅꯥꯛ ꯈꯨꯟꯕ ꯃꯤꯑꯣꯏ ꯑꯃꯒꯤ ꯑꯈꯟꯅꯕ ꯀꯨꯝꯍꯩ ꯑꯃ ꯄꯥꯡꯊꯣꯛꯂꯝꯃꯤ꯫ ꯃꯔꯝ ꯑꯗꯨꯅ ꯄꯣꯠꯐꯝꯗꯨ ꯑꯍꯤꯡ ꯑꯊꯦꯡꯕ ꯃꯇꯝꯗ ꯊꯣꯡ ꯂꯣꯜꯂꯝꯃꯤ꯫ ꯑꯗꯨꯒ ꯂꯂꯩꯃꯁꯨ ꯍꯧꯖꯤꯛ ꯄꯣꯠꯐꯝꯗꯨꯗ ꯃꯇꯣꯝꯇ ꯉꯥꯏꯍꯧꯔꯕꯅꯤ꯫ ꯃꯔꯝ ꯑꯗꯨꯅ ꯃꯥꯒꯤ ꯇꯧꯒꯗꯕ ꯃꯊꯧ ꯄꯨꯝꯅꯃꯛ ꯊꯨꯅ ꯂꯣꯏꯁꯤꯜꯂꯝꯃꯤ꯫ ꯃꯌꯨꯝꯗ ꯆꯠꯈꯤꯅꯕ ꯍꯣꯠꯅꯔꯝꯃꯤ꯫ ꯑꯗꯨꯕꯨ ꯃꯇꯝ ꯑꯁꯤꯗ ꯀꯅꯥꯁꯨ ꯂꯩꯇ꯭ꯔꯕ ꯆꯥꯎꯔꯕ ꯃꯐꯝ ꯑꯗꯨꯗ ꯅꯨꯄꯤ ꯑꯃꯅ ꯇꯞꯅ ꯇꯞꯅ ꯃꯌꯦꯛꯇꯤ ꯈꯪꯗꯅ ꯏꯁꯩ ꯉꯪꯕꯒꯤ ꯃꯈꯣꯜ ꯑꯃꯈꯛ ꯇꯥꯔꯛꯂꯝꯃꯤ꯫ ꯈꯣꯟꯖꯦꯜꯗꯨ ꯇꯥꯔꯨꯕꯗꯒꯤ ꯂꯂꯩꯃ ꯃꯁꯥꯗꯨ ꯑꯀꯤꯕ ꯐꯥꯎꯔꯛꯂꯝꯃꯤ꯫ ꯃꯍꯥꯛ ꯆꯦꯟꯁꯤ ꯆꯦꯟꯉꯝꯗ ꯇꯨꯃꯤꯟꯅ ꯂꯦꯞꯇꯨꯅ ꯑꯗꯨꯃꯛ ꯂꯩꯔꯝꯃꯤ꯫ ꯑꯗꯨꯕꯨ ꯈꯣꯟꯖꯦꯜꯗꯨꯅ ꯏꯁꯩꯗꯨ ꯑꯗꯨꯃꯛ ꯁꯛꯂꯝꯃꯤ꯫ ꯃꯁꯤꯗꯒꯤ ꯂꯂꯩꯃꯅ ꯃꯍꯥꯛꯀꯤ ꯑꯀꯤꯕ ꯄꯨꯝꯅꯃꯛ ꯊꯥꯗꯣꯛꯇꯨꯅ ꯈꯣꯡꯊꯥꯡ ꯂꯥꯎꯅ ꯂꯥꯎꯅ ꯊꯥꯡꯗꯨꯅ ꯏꯁꯩ ꯁꯛꯂꯛꯂꯤꯕ ꯑꯗꯣꯝꯗ ꯂꯥꯛꯄ ꯍꯧꯔꯝꯃꯤ꯫ ꯃꯇꯝ ꯑꯁꯤꯗ ꯃꯈꯣꯏꯅ ꯅꯍꯥꯟ ꯃꯈꯩ ꯈꯪꯗꯕ ꯌꯥꯝꯅ ꯑꯄꯤꯛꯄ ꯀꯥ ꯑꯃꯈꯛ ꯂꯂꯩꯃꯅ ꯊꯦꯡꯅꯔꯝꯃꯤ꯫ ꯑꯗꯨꯒ ꯏꯁꯩꯗꯨꯒꯤ ꯃꯈꯣꯜꯗꯨꯁꯨ ꯀꯥꯗꯨꯗꯒꯤ ꯊꯣꯔꯛꯄ ꯑꯣꯏꯔꯝꯃꯤ꯫ ꯃꯁꯤꯗꯒꯤ ꯂꯂꯩꯃꯅ ꯊꯣꯡꯒꯤ ꯑꯍꯣꯕ ꯑꯃꯗꯒꯤ ꯃꯅꯨꯡꯗ ꯂꯩꯔꯤꯕꯗꯨ ꯀꯅꯥꯅꯣ ꯍꯥꯏꯗꯨꯅ ꯌꯦꯡꯂꯛꯄ ꯃꯇꯝꯗꯗꯤ ꯑꯇꯩ ꯀꯅꯥꯃꯠꯇ ꯑꯣꯏꯔꯝꯗ꯭ꯔꯦ꯫ ꯊꯔꯣ ꯍꯥꯏꯔꯤꯕꯤ ꯅꯨꯄꯤꯗꯨ ꯌꯥꯝꯅ ꯆꯥꯎꯕ ꯑꯆꯧꯕ ꯃꯤꯡꯁꯦꯜ ꯑꯃꯗ ꯃꯃꯥꯏ ꯑꯣꯟꯁꯤꯟꯗꯨꯅ ꯇꯨꯃꯤꯟꯅ ꯂꯦꯞꯇꯨꯅ ꯌꯦꯡꯂꯝꯃꯤ꯫ ꯏꯁꯩ ꯁꯛꯂꯒ ꯂꯩꯕ ꯑꯣꯏꯔꯝꯃꯤ꯫ ꯑꯗꯨꯒ ꯍꯦꯟꯅ ꯉꯛꯂꯤꯕ ꯋꯥꯐꯝ ꯑꯃꯅ, ꯊꯔꯣꯅ ꯌꯦꯡꯂꯤꯕ ꯃꯤꯡꯁꯦꯜꯗꯨ ꯑꯇꯩ ꯑꯇꯣꯞꯄ ꯃꯤꯡꯁꯦꯜꯒ ꯃꯥꯟꯅꯔꯝꯗꯦ꯫ ꯃꯤꯡꯁꯦꯜꯗꯨꯒꯤ ꯑꯀꯣꯏꯕꯗꯅ ꯀꯔꯤꯅꯣ ꯈꯪꯗꯕ ꯃꯌꯦꯛ ꯀꯌꯥ ꯑꯃ ꯏꯔꯝꯃꯤ꯫ ꯑꯗꯨꯒ ꯃꯤꯡꯁꯦꯜꯗꯨꯗ ꯇꯥꯔꯤꯕ ꯃꯃꯤꯗꯨ ꯏꯈꯪ ꯈꯪꯍꯧꯗꯅ ꯊꯔꯣꯒꯤ ꯁꯛꯇꯝ ꯇꯥꯔꯝꯕꯗꯒꯤ ꯌꯥꯝꯂꯕ ꯑꯇꯣꯞꯄ ꯃꯤꯑꯣꯏ ꯀꯌꯥꯒꯤ ꯁꯛꯇꯝ ꯉꯥꯛꯇ ꯑꯣꯏꯅ ꯑꯣꯟꯊꯣꯔꯛꯂꯝꯃꯤ꯫ ꯃꯈꯣꯏ ꯃꯌꯥꯝꯒꯤ ꯃꯅꯨꯡ ꯑꯗꯨꯗ ꯂꯂꯩꯃꯒꯤ ꯃꯇꯥ ꯁꯅꯥꯁꯨ ꯌꯥꯎꯔꯝꯃꯤ꯫ ꯃꯤꯡꯁꯦꯜꯗꯨꯒꯤ ꯃꯅꯨꯡꯗꯒꯤ ꯃꯈꯣꯏ ꯃꯌꯥꯝ ꯑꯗꯨꯅ ꯈꯣꯟꯖꯦꯜꯗꯤ ꯊꯣꯛꯇꯅ ꯌꯥꯝꯅ ꯑꯀꯤꯕ ꯑꯃꯒ ꯂꯣꯏꯅꯅ ꯃꯈꯣꯏꯕꯨ ꯀꯟꯕꯤꯌꯨ ꯍꯥꯏꯕꯒꯤ ꯃꯇꯧꯒꯨꯝ, ꯂꯥꯎ ꯈꯣꯡꯕꯒꯤ ꯃꯇꯧꯒꯨꯝ ꯎꯔꯝꯃꯤ꯫ ꯃꯇꯧ ꯑꯗꯨꯗ ꯂꯂꯩꯃꯗꯨ ꯀꯤꯕ ꯍꯦꯟꯃꯜꯂꯛꯄꯗꯒꯤ ꯃꯐꯝꯗꯨ ꯊꯥꯗꯣꯛꯇꯨꯅ ꯆꯠꯈꯤꯒꯦ ꯇꯧꯔꯝꯃꯤ꯫ ꯑꯗꯨꯕꯨ ꯃꯇꯝ ꯑꯁꯤꯗ ꯀꯥꯗꯨꯒꯤ ꯃꯅꯨꯡꯗ ꯂꯩꯔꯤꯕꯤ ꯊꯔꯣꯅ ꯂꯂꯩꯃꯕꯨ ꯀꯧꯗꯨꯅ ꯍꯥꯏꯔꯝꯃꯤ꯫ "ꯂꯂꯩꯃ, ꯅꯪ ꯍꯧꯖꯤꯛ ꯐꯥꯎꯕ ꯍꯟꯗ꯭ꯔꯤꯕ ꯑꯣꯏꯔꯦꯀꯣ? ꯅꯪꯅ ꯑꯩꯒꯤ ꯑꯔꯣꯟꯕ ꯄꯨꯝꯅꯃꯛ ꯎꯈ꯭ꯔꯕꯅꯤꯅ ꯍꯧꯖꯤꯛꯇꯤ ꯑꯩꯅꯁꯨ ꯅꯪꯉꯣꯟꯗ ꯂꯣꯠꯄꯒꯤ ꯀꯥꯟꯅꯕ ꯂꯩꯇ꯭ꯔꯦ꯫ ꯂꯥꯎ, ꯀꯥꯁꯤꯗ ꯆꯪꯂꯛꯎ, ꯑꯩꯒ ꯋꯥꯔꯤ ꯁꯥꯁꯤ꯫" ꯂꯂꯩꯃ ꯌꯥꯝꯅ ꯀꯤꯅ ꯀꯤꯅ ꯀꯥꯗꯨꯗ ꯆꯪꯂꯝꯃꯤ꯫ ꯑꯗꯨꯒ ꯃꯍꯥꯛꯄꯨ ꯎꯕꯗ ꯊꯔꯣꯅ ꯅꯣꯛꯐꯦꯠ ꯇꯧꯅ ꯍꯥꯏꯔꯝꯃꯤ, "ꯍꯧꯖꯤꯛꯇꯤ ꯅꯪꯅ ꯑꯩꯒꯤ ꯑꯔꯣꯟꯕꯁꯤꯡꯁꯦ ꯂꯣꯏꯅꯃꯛ ꯈꯪꯂꯕ ꯅꯠꯇ꯭ꯔꯣ?" ꯑꯁꯨꯝꯅ ꯍꯥꯏꯗꯨꯅ ꯃꯤꯡꯁꯦꯜꯗꯨꯒꯤ ꯃꯃꯥꯏꯗ ꯅꯥꯜꯂꯒ ꯃꯤꯡꯁꯦꯜꯗꯨꯒꯤ ꯃꯅꯨꯡꯗ ꯐꯥꯖꯤꯜꯂꯤꯕ ꯊꯋꯥꯏ ꯃꯌꯥꯝꯗꯨꯕꯨ ꯂꯂꯩꯃꯗ ꯎꯍꯜꯂꯝꯃꯤ꯫ ꯂꯂꯩꯃ ꯌꯥꯝꯅ ꯉꯛꯅ ꯃꯤꯡꯁꯦꯜꯗꯨꯒꯤ ꯃꯃꯥꯡꯗ ꯆꯪꯁꯤꯜꯂꯛꯂꯝꯃꯤ꯫ ꯃꯅꯨꯡꯗ ꯂꯩꯔꯤꯕ ꯌꯥꯝꯂꯕ ꯃꯤꯑꯣꯏꯁꯤꯡ ꯑꯗꯨꯕꯨ ꯌꯦꯡꯂꯝꯃꯤ꯫ ꯑꯗꯨꯒ ꯊꯔꯣꯗ ꯑꯃꯨꯛ ꯍꯥꯏꯔꯝꯃꯤ, "ꯅꯪ ꯀꯅꯥꯅꯣ? ꯑꯗꯨꯒ ꯀꯔꯤꯒꯤꯅꯣ ꯅꯪꯅ ꯃꯈꯣꯏꯁꯤꯡ ꯑꯁꯤꯕꯨ ꯐꯥꯖꯤꯜꯂꯤꯕꯁꯤꯕꯣ?" "ꯂꯂꯩꯃ, ꯑꯩꯁꯦ ꯊꯔꯣꯅꯤꯅꯦ ꯊꯔꯣ, ꯅꯈꯣꯏꯅ ꯈꯪꯅꯔꯤꯕ ꯊꯔꯣꯗꯨꯅꯤ꯫ ꯑꯗꯨꯕꯨ ꯑꯩꯒꯤ ꯇꯣꯞ ꯇꯣꯞꯄ ꯃꯒꯨꯟ ꯑꯇꯩꯗꯤ ꯅꯈꯣꯏꯅ ꯈꯪꯗꯕꯅꯤ꯫ ꯃꯁꯤꯒꯤ ꯃꯅꯨꯡꯁꯤꯗ ꯂꯩꯔꯤꯕꯁꯦ ꯃꯈꯣꯏ ꯃꯌꯥꯝꯒꯤ ꯊꯋꯥꯏ ꯉꯥꯛꯇꯅꯤ꯫ ꯃꯈꯣꯏꯒꯤ ꯊꯋꯥꯏꯁꯤꯡꯁꯤꯕꯨ ꯑꯩꯅ ꯁꯤꯖꯤꯟꯅꯗꯨꯅ ꯑꯩꯍꯥꯛꯁꯦ ꯌꯥꯝꯅ ꯃꯥꯏ ꯄꯥꯛꯄ ꯃꯤꯁꯛ ꯑꯃ ꯑꯣꯏꯕ ꯉꯝꯂꯤꯕꯅꯤ꯫ ꯍꯥ, ꯅꯪꯁꯨ ꯈꯪꯂꯝꯂꯒꯅꯤꯗꯣ, ꯑꯩꯍꯥꯛꯁꯦ ꯃꯐꯝꯁꯤꯗ ꯀꯌꯥꯃꯨꯛ ꯌꯥꯝꯅ ꯃꯃꯤꯡ ꯆꯠꯀꯦ ꯍꯥꯏꯕꯗꯨ꯫" "ꯏꯅꯦ ꯊꯔꯣ, ꯅꯪꯅ ꯇꯧꯔꯤꯕꯁꯦ ꯌꯥꯝꯅ ꯂꯥꯜꯂꯦ꯫ ꯅꯪꯅ ꯃꯤꯡꯆꯠ ꯇꯥꯟꯕꯗ ꯀꯔꯤꯒꯤ ꯃꯤꯒꯤ ꯊꯋꯥꯏ ꯃꯌꯥꯝꯕꯨ ꯕꯣꯟꯗꯤ ꯑꯣꯏꯅ ꯊꯝꯂꯤꯕꯅꯣ? ꯑꯩ ꯅꯪꯒꯤ ꯅꯊꯛꯇ ꯁꯣꯏꯗꯅꯃꯛ ꯂꯃꯟ ꯈꯨꯝꯂꯛꯀꯅꯤꯌꯦ꯫" "ꯅꯪꯅꯕꯨ ꯑꯩꯉꯣꯟꯗ ꯀꯔꯤ ꯇꯧꯕ ꯉꯝꯗꯧꯔꯤꯕ? ꯅꯍꯥꯛ ꯅꯁꯥꯃꯛꯁꯨ ꯃꯤꯡꯁꯦꯜꯗꯨꯗ ꯌꯦꯡꯈꯤꯕ ꯃꯤꯀꯨꯞꯇꯨꯗꯒꯤ ꯅꯪꯒꯤ ꯊꯋꯥꯏꯗꯣ ꯃꯤꯡꯁꯦꯜꯁꯤꯅ ꯐꯥꯈ꯭ꯔꯕꯅꯤ꯫ ꯍꯧꯖꯤꯛ ꯅꯪꯒꯤ ꯆꯦꯟꯐꯝ ꯂꯩꯇ꯭ꯔꯦ꯫ ꯅꯪꯒꯤ ꯊꯋꯥꯏ ꯑꯗꯨꯕꯨꯁꯨ ꯑꯩꯅ ꯐꯥꯖꯤꯜꯂꯒ ꯑꯩꯍꯥꯛꯁꯦ ꯍꯦꯟꯅ ꯃꯥꯏ ꯄꯥꯛꯄ ꯃꯤ ꯑꯃ ꯑꯣꯏꯔꯒꯗꯕꯅꯤ꯫" ꯂꯂꯩꯃ ꯊꯔꯣꯒꯤ ꯋꯥ ꯑꯗꯨꯗ ꯀꯤꯕꯁꯨ ꯑꯁꯨꯝ ꯑꯁꯨꯝ ꯍꯦꯟꯖꯤꯜꯂꯛꯂꯝꯃꯤ꯫ ꯑꯗꯨꯕꯨ ꯃꯍꯥꯛꯁꯨ ꯑꯔꯥꯏꯕ ꯅꯨꯄꯤ ꯑꯃꯗꯤ ꯅꯠꯇꯦ꯫ ꯑꯁꯨꯝꯅ ꯇꯔꯥꯏ ꯇꯔꯥꯏꯅ ꯍꯦꯛꯇꯃꯛ ꯃꯍꯥꯛ ꯃꯥꯏꯊꯤꯒꯗꯕ ꯅꯨꯄꯤ ꯅꯠꯇꯦ꯫ ꯑꯗꯨꯅ ꯌꯥꯝꯅ ꯊꯨꯅ ꯃꯐꯝ ꯑꯗꯨꯋꯥꯏꯗ ꯇꯥꯔꯝꯕ ꯑꯔꯨꯝꯕ ꯄꯣꯠꯁꯛ ꯑꯃꯕꯨ ꯄꯥꯏꯈꯠꯂꯝꯃꯤ꯫ ꯃꯤꯡꯁꯦꯜꯗꯨꯕꯨ ꯃꯆꯦꯠ 1000 ꯊꯣꯛꯅ ꯊꯨꯒꯥꯏꯔꯝꯃꯤ꯫ ꯃꯍꯥꯛꯅ ꯃꯤꯡꯁꯦꯜꯗꯨ ꯍꯦꯛ ꯊꯨꯒꯥꯏꯈꯤꯕꯒꯗꯤ ꯌꯥꯝꯅ ꯑꯀꯟꯕ ꯁꯥꯐꯨ ꯑꯃꯗ ꯃꯤꯡꯁꯦꯜꯗꯨꯒꯤ ꯃꯅꯨꯡꯗꯒꯤ ꯅꯨꯡꯁꯤꯠ ꯑꯣꯏ ꯃꯩꯈꯨ ꯑꯣꯏ ꯇꯧꯕ ꯑꯃꯈꯛ ꯄꯥꯏꯊꯣꯔꯛꯂꯝꯃꯤ꯫ ꯃꯇꯝꯗꯨꯗ ꯊꯔꯣ ꯌꯥꯝꯅ ꯄꯥꯈꯠꯅ ꯍꯥꯏꯔꯛꯂꯝꯃꯤ, "ꯍꯤ, ꯂꯂꯩꯃ, ꯀꯔꯤꯅꯣ ꯅꯪꯅ ꯇꯧꯔꯤꯕꯁꯦ? ꯑꯩ ꯃꯥꯡꯂꯦ, ꯃꯥꯡꯂꯦ꯫ ꯑꯩꯅ ꯃꯇꯝ ꯀꯨꯏꯅꯗꯒꯤ ꯁꯦꯝꯒꯠ ꯁꯥꯒꯠꯆꯔꯛꯄ ꯄꯨꯝꯅꯃꯛ ꯃꯤꯀꯨꯞ ꯑꯁꯤꯗ ꯂꯣꯏꯕ ꯇꯥꯔꯦ꯫" ꯑꯁꯨꯝꯅ ꯍꯥꯏꯗꯨꯅ ꯊꯔꯣ ꯂꯩꯃꯥꯏꯗ ꯇꯨꯊꯔꯛꯇꯨꯅ ꯀꯟꯅ ꯂꯥꯎ ꯈꯣꯡꯂꯝꯃꯤ꯫ ꯃꯁꯤꯒꯤ ꯃꯇꯨꯡꯗ ꯃꯍꯥꯛ ꯃꯍꯥꯛꯀꯤ ꯅꯍꯥ ꯑꯣꯏꯕꯒꯤ ꯁꯛꯇꯝꯗꯨ ꯃꯥꯡꯈ꯭ꯔꯦ, ꯑꯗꯨꯒ ꯌꯥꯝꯅ ꯑꯍꯜ ꯑꯣꯏꯔꯕꯤ ꯍꯅꯨꯕꯤ ꯑꯃꯒꯤ ꯁꯛꯇꯝꯗ ꯑꯣꯟꯊꯣꯛꯈ꯭ꯔꯦ꯫ ꯑꯗꯨꯒ ꯋꯥꯗꯤ ꯉꯥꯡꯗ ꯃꯃꯤꯠ ꯑꯅꯤꯗꯨꯅ ꯂꯂꯩꯃꯗ ꯈꯥꯅ ꯌꯦꯡꯂꯝꯂꯒ ꯃꯍꯥꯛꯀꯤ ꯑꯔꯣꯏꯕ ꯃꯤꯠꯀꯨꯞ ꯑꯣꯏꯈ꯭ꯔꯦ꯫ ꯃꯁꯤꯗꯒꯤ ꯂꯂꯩꯃꯁꯨ ꯃꯐꯝꯗꯨ ꯊꯥꯗꯣꯛꯂꯝꯗꯨꯅ ꯃꯌꯨꯝꯗ ꯆꯦꯜꯂꯛꯂꯝꯃꯤ꯫ ꯃꯇꯧ ꯑꯁꯨꯝꯅ ꯃꯇꯝ ꯈꯔ ꯍꯧꯈ꯭ꯔꯦ꯫ ꯍꯧꯖꯤꯛꯇꯤ ꯂꯂꯩꯃ ꯃꯍꯥꯛꯅ ꯇꯥꯟꯖꯈꯤꯕ ꯁꯦꯜꯗꯨꯅ ꯃꯥꯒꯤꯁꯨ ꯄꯪꯆꯥꯎ ꯆꯥꯎꯗꯕ ꯃꯁꯥꯒꯤ ꯑꯣꯏꯕ ꯃꯊꯦꯜ ꯂꯨꯀꯣꯏ ꯌꯣꯟꯕ ꯄꯣꯠꯐꯝ ꯑꯃꯈꯛ ꯍꯧꯗꯣꯛꯆꯔꯝꯃꯤ꯫ ꯑꯗꯨꯒ ꯍꯥꯏꯔꯤꯕ ꯄꯣꯠꯐꯝꯗꯨ ꯃꯍꯥꯛ ꯑꯃꯗꯤ ꯃꯍꯥꯛꯀꯤ ꯊꯕꯛ ꯁꯨꯃꯤꯟꯅꯕꯤ ꯅꯨꯄꯤꯁꯤꯡ ꯑꯗꯨꯅ ꯅꯤꯡꯊꯤꯅ ꯊꯣꯡ ꯊꯥꯛꯇꯨꯅ ꯌꯣꯟꯕ ꯑꯣꯏꯕꯅ ꯃꯍꯥꯎꯁꯨ ꯌꯥꯝꯅ ꯂꯩꯔꯝꯃꯤ꯫ ꯃꯔꯝ ꯑꯗꯨꯅ ꯃꯐꯝꯗꯨꯒꯤ ꯃꯤꯌꯥꯝꯅꯁꯨ ꯌꯥꯝꯅ ꯄꯥꯝꯅꯔꯛꯂꯝꯃꯤ꯫ ꯑꯗꯨꯕꯨ ꯂꯂꯩꯃ ꯃꯍꯥꯛꯀꯤ ꯍꯧꯈ꯭ꯔꯕ ꯄꯨꯟꯁꯤꯗ ꯊꯦꯡꯅꯈꯤꯕ ꯑꯀꯤꯕꯗꯨꯅ ꯃꯔꯝ ꯑꯣꯏꯔꯒ ꯃꯍꯥꯛꯀꯤ ꯄꯣꯠꯐꯝꯗꯨꯗ ꯃꯤꯡꯁꯦꯜ ꯑꯃꯠꯇꯁꯨ ꯊꯝꯂꯝꯗꯦ꯫ ꯑꯗꯨꯒ ꯃꯐꯝꯗꯨꯒꯤ ꯃꯊꯦꯜ ꯂꯨꯀꯣꯏ ꯍꯥꯞꯅꯅꯕ ꯄꯨꯈꯝ ꯇꯦꯡꯀꯣꯠꯅꯆꯤꯡꯕꯁꯤꯡ ꯑꯗꯨ ꯐꯥꯎꯕ ꯃꯃꯤ ꯇꯥꯗꯅꯕꯒꯤꯗꯃꯛ ꯎ ꯑꯃꯗꯤ ꯋꯥꯅ ꯁꯦꯝ ꯁꯥꯔꯕ ꯄꯨꯈꯝ ꯇꯦꯡꯀꯣꯠ ꯉꯥꯛꯇ ꯑꯣꯏꯅ ꯁꯤꯖꯤꯟꯅꯔꯝꯃꯤ꯫ ꯑꯁꯨꯝꯅ ꯃꯇꯝ ꯈꯔ ꯍꯧꯈ꯭ꯔꯦ꯫ ꯅꯣꯡꯃꯒꯤ ꯅꯨꯃꯤꯠꯇ ꯏꯈꯪ ꯈꯪꯍꯧꯗꯅ ꯌꯥꯝꯅ ꯋꯥꯡꯕꯤ ꯅꯨꯄꯤ ꯑꯃꯈꯛ ꯃꯀꯣꯛꯇꯒꯤꯅ ꯃꯈꯣꯡ ꯈꯣꯡꯗꯣꯜ ꯐꯥꯎꯕ ꯐꯤ ꯑꯁꯥꯡꯕ ꯑꯃꯅ ꯀꯨꯞꯇꯨꯅ ꯃꯍꯥꯛꯀꯤ ꯄꯣꯠꯐꯝꯗꯨꯗ ꯂꯥꯛꯂꯝꯃꯤ꯫ ꯅꯨꯄꯤꯗꯨꯒꯤ ꯈꯨꯆꯠꯇꯨ ꯑꯎꯕꯁꯤꯡꯅ ꯆꯠꯄꯁꯨ ꯃꯥꯟꯗꯦ꯫ ꯃꯍꯥꯛꯇꯨ ꯅꯨꯡꯁꯤꯠꯇ ꯃꯥꯒꯤ ꯃꯁꯥꯗꯨ ꯏꯇꯥꯎ ꯇꯥꯎꯗꯨꯅ ꯄꯥꯏꯔꯛꯄꯒꯨꯝ ꯎꯔꯝꯃꯤ꯫ ꯃꯗꯨ ꯎꯕꯗ ꯃꯐꯝꯗꯨꯗ ꯃꯊꯦꯜ ꯂꯨꯀꯣꯏ ꯆꯥꯔꯤꯕ ꯃꯤꯑꯣꯏꯁꯤꯡꯗꯨꯗꯤ ꯌꯥꯝꯅ ꯉꯛꯅ ꯅꯨꯄꯤꯗꯨꯗ ꯀꯤꯅ ꯌꯦꯡꯅꯔꯛꯂꯝꯃꯤ꯫ ꯑꯗꯨꯒ ꯍꯦꯟꯅ ꯉꯛꯂꯤꯕ ꯋꯥꯐꯝ ꯑꯃꯅ, ꯅꯨꯄꯤꯗꯨꯒꯤ ꯃꯃꯤꯠꯇꯨ ꯑꯇꯩ ꯃꯤꯑꯣꯏꯁꯤꯡꯗꯒꯤ ꯍꯦꯟꯅ ꯆꯥꯎꯕ ꯑꯃꯗꯤ ꯂꯥꯎꯕ ꯌꯥꯝꯅ ꯍꯦꯜꯂꯝꯃꯤ꯫ ꯃꯔꯝ ꯑꯗꯨꯅ ꯃꯍꯥꯛꯄꯨ ꯍꯦꯛ ꯎꯕꯃꯛꯇꯗ ꯌꯥꯝꯅ ꯀꯤꯕ ꯐꯥꯎꯔꯝꯃꯤ꯫ ꯅꯨꯄꯤꯗꯨꯅ ꯄꯣꯠꯐꯝꯗꯨꯗ ꯊꯕꯛ ꯁꯨꯔꯤꯕꯤ ꯅꯨꯄꯤ ꯑꯃꯗ ꯑꯁꯨꯝꯅ ꯍꯥꯏꯔꯝꯃꯤ, "ꯍꯥꯏ, ꯏꯕꯦꯝꯃ, ꯅꯈꯣꯏꯒꯤ ꯄꯣꯠꯐꯝꯁꯤꯒꯤ ꯃꯄꯨ ꯑꯣꯏꯔꯤꯕꯤ ꯂꯂꯩꯃꯗꯣ ꯑꯩꯒ ꯑꯃꯨꯛꯇ ꯎꯅꯒꯦ꯫ ꯃꯍꯥꯛ ꯎꯅꯕ ꯃꯤꯑꯣꯏ ꯑꯃꯈꯛ ꯂꯥꯛꯂꯤ ꯍꯥꯏꯗꯅ ꯑꯃꯨꯛꯇꯪ ꯍꯥꯏꯔꯨꯆꯣ꯫ ꯑꯩ ꯑꯥꯗꯒꯤ ꯀꯥꯆꯤꯟꯗ ꯊꯥꯔꯤꯕ ꯐꯤꯗꯥꯁꯤꯗ ꯐꯝꯂꯝꯒꯦ꯫" "ꯍꯣꯏ, ꯌꯥꯅꯤ ꯏꯆꯦ, ꯐꯝꯕꯤꯔꯝꯃꯣ, ꯑꯩ ꯍꯥꯏꯖꯔꯨꯒꯦ꯫" ꯑꯁꯨꯝꯅ ꯍꯥꯏꯗꯨꯅ ꯅꯨꯄꯤ ꯑꯗꯨꯅ ꯂꯂꯩꯃꯕꯨ ꯀꯧꯕ ꯆꯠꯈꯤ꯫ ꯂꯂꯩꯃꯁꯨ ꯅꯨꯄꯤꯗꯨꯒꯤ ꯃꯅꯥꯛꯇ ꯆꯪꯁꯤꯟꯗꯨꯅ ꯍꯥꯏꯔꯝꯃꯤ, "ꯀꯔꯤ ꯇꯥꯟꯅꯁꯤꯒꯦ, ꯏꯆꯦ?" "ꯂꯂꯩꯃ, ꯅꯪꯕꯨ ꯅꯨꯡꯉꯥꯏꯔꯤꯕ꯭ꯔꯣ? ꯅꯪꯕꯨ ꯑꯩ ꯈꯪꯗ꯭ꯔꯕꯔꯣ?" "ꯀꯅꯥ ꯑꯣꯏꯔꯕꯅꯣ? ꯑꯩꯈꯣꯏ ꯑꯅꯤꯕꯨ ꯍꯥꯟꯅ ꯈꯪꯅꯈꯤꯕ꯭ꯔꯣ? ꯑꯩꯗꯤ ꯉꯁꯤꯅ ꯑꯍꯥꯟꯕ ꯎꯕꯅꯤ꯫" ꯅꯨꯄꯤꯗꯨꯅ ꯈꯨꯝꯃꯤ, "ꯍꯥ, ꯑꯁꯦꯡꯕꯒꯤ ꯎꯅꯗ꯭ꯔꯤꯕꯔꯥꯅꯦ? ꯅꯪꯅ ꯀꯥꯎꯈꯤꯕꯒꯤ ꯑꯣꯏꯔꯤꯅꯤꯗ꯫ ꯑꯩꯈꯣꯏꯅꯤꯗꯤ ꯊꯔꯣꯒꯤ ꯄꯣꯠꯐꯝꯗ ꯊꯦꯡꯅꯈ꯭ꯔꯤꯕꯗꯨꯗꯤ꯫ ꯅꯪꯅ ꯈꯜꯂꯤꯕꯕꯨ ꯃꯤꯡꯁꯦꯜꯗꯨ ꯊꯨꯒꯥꯏꯕ ꯈꯛꯇꯅ ꯊꯔꯣꯅ ꯁꯥꯟꯅꯔꯝꯕ ꯇꯧꯔꯝꯕ ꯃꯍꯩꯗꯨ ꯃꯥꯡꯍꯟꯕ ꯉꯝꯂꯒꯅꯤ ꯈꯟꯕ꯭ꯔꯣ? ꯍꯧꯖꯤꯛꯁꯨ ꯃꯍꯥꯛꯇꯨ ꯃꯥꯡꯗ꯭ꯔꯤ꯫ ꯊꯔꯣꯅ ꯅꯪꯕꯨ ꯌꯥꯝꯅ ꯎꯅꯤꯡꯏ ꯍꯥꯏꯅꯁꯨ ꯁꯣꯜꯍꯧꯔꯤꯕꯅꯤ꯫ ꯃꯍꯥꯛ ꯅꯪꯒꯤ ꯅꯅꯥꯛꯇ ꯁꯣꯏꯗꯅꯃꯛ ꯂꯥꯛꯀꯅꯤ꯫" ꯑꯁꯨꯝꯅ ꯍꯥꯏꯔꯝꯂꯒ ꯅꯨꯄꯤꯗꯨ ꯍꯧꯒꯠꯇꯨꯅ ꯆꯠꯈ꯭ꯔꯦ꯫ ꯉꯁꯤ ꯅꯨꯄꯤꯗꯨꯅ ꯍꯥꯏꯔꯝꯂꯤꯕ ꯋꯥꯗꯨ ꯇꯥꯔꯨꯕ ꯃꯇꯝꯗ ꯂꯂꯩꯃ ꯃꯁꯥꯗꯨ ꯄꯥꯈꯠꯄꯅ ꯂꯣꯏꯈ꯭ꯔꯦ꯫ ꯍꯥꯏꯔꯤꯕ ꯅꯨꯃꯤꯠ ꯑꯗꯨꯒꯤ ꯅꯨꯃꯤꯗꯥꯡꯗ ꯂꯂꯩꯃ ꯃꯍꯥꯛꯀꯤ ꯄꯣꯠꯐꯝꯗꯨꯕꯨ ꯃꯇꯣꯝꯇ ꯂꯣꯏꯁꯤꯜꯂꯝꯃꯤ꯫ ꯃꯇꯝ ꯑꯁꯤꯗ ꯀꯗꯥꯏꯗꯒꯤꯅꯣ ꯈꯪꯗꯅ ꯃꯍꯥꯛꯀꯤ ꯃꯊꯦꯜ ꯂꯨꯀꯣꯏ ꯊꯣꯡꯐꯝꯗꯨꯗ ꯃꯤꯡꯁꯦꯜ ꯃꯆꯥ ꯑꯃꯈꯛ ꯂꯩꯔꯝꯕ ꯃꯍꯥꯛꯅ ꯎꯔꯛꯂꯝꯃꯤ꯫ ꯂꯂꯩꯃꯅ ꯌꯥꯝꯅ ꯀꯤꯅ ꯀꯤꯅ ꯃꯤꯡꯁꯦꯜꯗꯨꯗ ꯆꯪꯁꯤꯜꯂꯒ ꯌꯦꯡꯂꯨꯕ ꯀꯥꯟꯗꯗꯤ, ꯃꯤꯡꯁꯦꯜꯗꯨꯗ ꯃꯍꯥꯛꯀꯤ ꯃꯃꯤ ꯇꯥꯕꯒꯤ ꯃꯍꯨꯠꯇ ꯊꯔꯣꯒꯤ ꯇꯝꯊꯤꯔꯕ ꯁꯛꯇꯝ ꯀꯥꯏꯔꯕ ꯁꯛꯇꯝ ꯑꯣꯏꯅ ꯇꯥꯔꯛꯂꯝꯃꯤ꯫ ꯑꯗꯨꯒ ꯍꯥꯏꯔꯛꯈꯤ, "ꯂꯂꯩꯃ, ꯑꯩ ꯉꯁꯤꯗꯤ ꯅꯪꯒ ꯄꯨꯟꯅ ꯂꯩꯔꯨꯔꯒꯦ ꯍꯥꯏꯗꯅ ꯂꯥꯛꯂꯕꯅꯤ꯫" ꯂꯂꯩꯃꯅ ꯈꯨꯝꯃꯤ, "ꯌꯥꯔꯣꯏ, ꯃꯗꯨ ꯑꯣꯏꯕ ꯌꯥꯔꯣꯏ꯫ ꯅꯪꯗꯤ ꯑꯩꯅ ꯃꯥꯡꯍꯟꯈ꯭ꯔꯕꯅꯤ꯫ ꯑꯩꯒꯤ ꯏꯅꯥꯛꯇ ꯂꯩꯕ ꯁꯨꯛꯌꯥ ꯌꯥꯔꯣꯏ꯫" ꯊꯔꯣꯅ ꯈꯨꯝꯂꯛꯂꯝꯃꯤ, "ꯃꯗꯨ ꯌꯦꯡꯕ ꯇꯥꯔꯦꯗꯅ꯫ ꯑꯩꯅ ꯑꯗꯨꯛ ꯌꯥꯝꯅ ꯋꯥꯅ ꯍꯣꯠꯅꯖꯔꯛꯂꯒ ꯅꯪꯅ ꯂꯃꯈꯥꯡꯗ ꯂꯦꯝꯅ ꯂꯣꯏꯅꯃꯛ ꯃꯥꯡꯍꯟꯈꯤꯕꯅꯤ꯫ ꯑꯗꯨꯅ ꯑꯩꯅ ꯅꯪꯕꯨꯁꯨ ꯃꯥꯡꯍꯟꯕ ꯇꯥꯕꯅꯤ꯫" ꯃꯁꯤꯗꯒꯤ ꯂꯂꯩꯃꯅ ꯋꯥꯍꯩ ꯑꯃꯠꯇ ꯍꯥꯏꯕ ꯇꯧꯗꯅ ꯃꯅꯥꯛꯇ ꯇꯥꯔꯝꯕ ꯄꯣꯠꯁꯛ ꯑꯃꯅ ꯃꯤꯡꯁꯦꯜꯗꯨꯗ ꯊꯨꯒꯥꯏꯅꯕ ꯍꯣꯠꯅꯔꯝꯃꯤ꯫ ꯑꯗꯨꯕꯨ ꯍꯟꯗꯛꯇꯤ ꯃꯤꯡꯁꯦꯜꯗꯨ ꯀꯥꯏꯌꯨ ꯍꯥꯏꯕ ꯁꯨꯛꯌꯥ ꯌꯥꯔꯝꯗꯦ꯫ ꯆꯨꯝꯅꯗꯪꯒꯤ ꯃꯩ ꯑꯣꯏꯅ ꯆꯠꯂꯒ ꯑꯗꯨꯃꯛ ꯇꯣꯛꯂꯝꯃꯤ꯫ ꯃꯇꯝ ꯑꯗꯨꯃꯛꯇꯗ ꯃꯤꯡꯁꯦꯜꯗ ꯇꯥꯔꯤꯕ ꯃꯩꯗꯨꯒꯤ ꯃꯔꯛꯇꯒꯤ ꯁꯅꯥꯒꯤ ꯊꯋꯥꯏꯗꯨ ꯃꯃꯤ ꯁꯥꯃꯤ ꯑꯣꯏꯅ ꯎꯕ ꯍꯧꯔꯛꯂꯝꯃꯤ꯫ ꯑꯗꯨꯒ ꯂꯂꯩꯃꯗ ꯍꯥꯏꯔꯛꯂꯝꯃꯤ, "ꯂꯂꯩꯃ, ꯅꯪꯅ ꯑꯩꯈꯣꯏꯕꯨ ꯑꯃꯨꯛꯇ ꯀꯜꯂꯨ꯫ ꯑꯩꯈꯣꯏꯒꯤ ꯊꯋꯥꯏꯁꯤ ꯐꯥꯖꯤꯜꯂꯤꯕꯁꯤꯗꯒꯤ ꯑꯃꯨꯛꯇꯪ ꯊꯥꯗꯣꯛꯄꯤꯗꯨꯅ ꯁꯥꯟꯇꯤ ꯐꯪꯍꯟꯕꯤꯌꯨ꯫ ꯅꯪꯅ ꯃꯤꯡꯁꯦꯜꯁꯤ ꯍꯟꯖꯤꯟ ꯍꯟꯖꯤꯟ ꯊꯨꯒꯥꯏꯔꯕꯁꯨ ꯊꯔꯣꯕꯨꯗꯤ ꯃꯥꯡꯍꯟꯕ ꯉꯝꯂꯣꯏ꯫ ꯅꯪꯒꯤ ꯆꯥꯛꯈꯨꯝꯁꯤꯗ ꯀꯔꯤꯒꯨꯝꯕ ꯄꯣꯠꯁꯛ ꯑꯃꯈꯛ ꯂꯩꯔꯤꯕꯅꯤ꯫ ꯃꯗꯨ ꯑꯃꯨꯛꯇ ꯍꯥꯟꯅ ꯃꯥꯡꯍꯜꯂꯨ꯫ ꯃꯗꯨ ꯅꯠꯇ꯭ꯔꯕꯗꯤ ꯊꯔꯣꯕꯨ ꯃꯥꯡꯍꯟꯕ ꯉꯝꯂꯣꯏ꯫" ꯑꯁꯨꯝꯅ ꯍꯥꯏꯔꯛꯈꯤ꯫ ꯑꯁꯨꯝꯅ ꯍꯥꯏꯔꯝꯂꯕ ꯃꯇꯨꯡ ꯁꯅꯥꯗꯨ ꯎꯈꯤꯗ꯭ꯔꯦ꯫ ꯃꯁꯤꯗꯒꯤ ꯂꯂꯩꯃꯅ ꯃꯍꯥꯛꯀꯤ ꯆꯥꯛꯈꯨꯝꯗꯨꯗ ꯀꯣꯏꯌꯦꯡ ꯌꯦꯡꯂꯛꯄ ꯃꯇꯝꯗꯗꯤ ꯉꯍꯥꯟ ꯃꯈꯩ ꯎꯗꯕ ꯑꯃꯨꯕ ꯃꯆꯨꯒꯤ ꯃꯤꯡꯁꯦꯜ ꯃꯇꯨꯝ ꯑꯃꯈꯛ ꯂꯩꯔꯝꯃꯤ꯫ ꯃꯗꯨꯕꯨ ꯃꯍꯥꯛꯅ ꯄꯥꯏꯈꯠꯂꯒ ꯊꯨꯒꯥꯏꯒꯦ ꯇꯧꯕꯒꯗꯤ ꯊꯔꯣꯒꯤ ꯇꯝꯊꯤꯔꯕ ꯁꯛꯇꯝꯗꯨ ꯂꯂꯩꯃꯒꯤ ꯃꯃꯥꯡꯗ ꯊꯣꯔꯛꯂꯝꯃꯤ꯫ ꯃꯍꯥꯛꯄꯨ ꯍꯥꯠꯅꯅꯕ ꯍꯣꯠꯅꯔꯛꯂꯝꯃꯤ꯫ ꯑꯗꯨꯕꯨ ꯂꯂꯩꯃꯅ ꯃꯍꯥꯛꯀꯤ ꯉꯝꯖꯕ ꯊꯧꯅꯥ ꯄꯨꯝꯅꯃꯛ ꯄꯨꯊꯣꯛꯇꯨꯅ ꯑꯃꯨꯕ ꯃꯤꯡꯁꯦꯜꯗꯨ ꯊꯨꯒꯥꯏꯔꯝꯃꯤ꯫ ꯑꯁꯨꯝ ꯇꯧꯕꯗꯒꯤꯗꯤ ꯊꯔꯣꯒꯤ ꯊꯋꯥꯏꯗꯨꯁꯨ ꯃꯩꯈꯨ ꯑꯣꯜꯂꯒ ꯃꯥꯡꯈ꯭ꯔꯦ꯫ ꯃꯁꯤꯒꯤ ꯃꯇꯨꯡꯗ ꯃꯍꯥꯛꯀꯤ ꯆꯥꯛꯁꯪꯗ ꯂꯩꯔꯝꯕ ꯃꯤꯡꯁꯦꯜꯗꯨꯁꯨ ꯃꯐꯝ ꯈꯪꯗꯅ ꯑꯗꯨꯃꯛ ꯃꯥꯡꯈ꯭ꯔꯦ꯫ ꯅꯨꯃꯤꯠ ꯑꯗꯨꯗꯒꯤꯗꯤ ꯂꯂꯩꯃꯒꯤ ꯄꯨꯟꯁꯤꯗ ꯌꯦꯠꯂꯝꯕ ꯃꯌꯥꯝꯗꯨꯁꯨ ꯑꯃꯨꯛ ꯍꯟꯅ ꯇꯧꯔꯛꯈꯤꯗ꯭ꯔꯦ꯫ ꯑꯗꯨꯒ ꯍꯧꯖꯤꯛꯇꯤ ꯃꯍꯥꯛꯀꯤ ꯃꯊꯦꯜ ꯂꯨꯀꯣꯏ ꯌꯣꯟꯕ ꯄꯣꯠꯐꯝꯗꯨꯁꯨ ꯃꯤꯌꯥꯝꯅ ꯌꯥꯝꯅ ꯄꯥꯝꯅꯔꯛꯄꯗꯒꯤ ꯃꯐꯝꯗꯨꯗ ꯈ꯭ꯋꯥꯏꯗꯒꯤ ꯆꯥꯎꯕ ꯄꯣꯠꯐꯝ ꯑꯃ ꯑꯣꯏꯔꯛꯂꯝꯃꯤ꯫ ꯃꯇꯧ ꯑꯁꯨꯝ ꯇꯧꯅ ꯍꯧꯖꯤꯛꯇꯤ ꯂꯂꯩꯃꯒꯤ ꯃꯃꯥ ꯑꯗꯨꯕꯨꯁꯨ ꯃꯍꯥꯛꯅ ꯄꯨꯔꯛꯇꯨꯅ ꯃꯃꯥꯒ ꯄꯨꯟꯅ ꯂꯩꯃꯤꯟꯅꯗꯨꯅ ꯌꯥꯝꯅ ꯅꯨꯡꯉꯥꯏ ꯌꯥꯏꯐꯅ ꯄꯥꯟꯈꯤ꯫ ꯋꯥꯔꯤꯁꯤ ꯅꯨꯡꯉꯥꯏꯕꯤꯔꯒꯗꯤ ꯂꯥꯏꯛ ꯇꯧꯕꯤꯔꯝꯃꯨ, ꯀꯃꯦꯟꯠ ꯇꯧꯕꯤꯔꯝꯃꯨ, ꯑꯃꯗꯤ ꯆꯦꯅꯦꯜ ꯑꯁꯤꯗ ꯅꯧꯅ ꯆꯪꯕꯤꯔꯛꯄ ꯑꯣꯏꯔꯒꯗꯤ ꯁꯕꯁꯀ꯭ꯔꯥꯏꯕ ꯇꯧꯕꯤꯔꯝꯃꯨ꯫